ꯁꯤꯗ ꯏꯕꯥꯅꯤꯁꯦ ꯂꯧꯅ ꯂꯩꯅꯔꯦꯅ ꯈꯜꯂꯣꯅꯦ, ꯑꯗꯨ ꯑꯣꯏꯇꯥꯔꯗꯤ ꯑꯃꯨꯛ ꯍꯦꯟꯅ ꯔꯣꯃꯥꯟꯇꯤꯛꯁꯦ ꯑꯣꯏꯔꯛꯑꯣꯏꯗꯕꯩ ꯃꯑꯣꯡꯂꯕ ꯑꯩꯗꯤ? ꯍꯩꯅꯗꯦ, ꯌꯥꯔꯦ ꯇꯣꯛꯑꯣ꯫ ꯏꯁ, ꯂꯧꯅ ꯂꯩꯅꯕ ꯀꯥꯏꯅ ꯅꯪꯅ ꯃꯨꯠ ꯁꯥꯒꯠꯂꯤꯕ꯫ ꯍꯌꯦꯡ ꯅꯪꯅꯒ ꯏꯔꯥꯡ ꯌꯥꯝ ꯇꯧꯋꯦ ꯍꯟꯗꯛꯀꯤ ꯚꯤꯗꯤꯑꯣꯁꯤꯗꯤ꯫ ꯍꯩꯅꯗꯦ꯫ Hello guys, welcome back again. You're a superhero. ꯉꯁꯤ ꯃꯌꯥꯝꯒ ꯄꯨꯟꯅ ꯌꯦꯡꯃꯤꯟꯅꯒꯗꯧꯔꯤꯕ ꯚꯤꯗꯤꯑꯣꯁꯤꯗꯤ ꯔꯣꯃꯥꯟꯁꯅ ꯅꯝꯊꯨꯔꯦ ꯕꯦꯕꯤ ꯀꯣꯃꯦꯗꯤ ꯚꯤꯗꯤꯑꯣꯅ ꯍꯥꯏ꯫ ꯊꯥꯒꯠꯂꯛꯄ ꯀꯨꯏꯗ꯭ꯔꯤ, ꯑꯣꯟꯂꯤ 13 ꯑꯋꯥꯔꯁ ꯑꯩꯅ ꯍꯧꯖꯤꯛ ꯌꯦꯡꯗꯣꯏꯁꯦꯀꯣ꯫ ꯑꯗꯣ ꯃꯌꯥꯝ ꯀꯃꯥꯏꯅ ꯇꯧꯒꯦ ꯍꯥꯏꯕꯗꯣ ꯌꯦꯡꯃꯤꯟꯅꯔꯁꯤ꯫ ꯃꯃꯥꯡꯗꯗꯤ ꯃꯆꯤꯟ ꯌꯥꯝ ꯀꯟꯈꯤꯕꯅꯦ, ꯁꯤꯁꯤꯅ ꯑꯃꯨꯛ ꯀꯝꯗꯧꯗꯣꯏꯅꯣ ꯌꯦꯡꯃꯤꯟꯅꯔꯁꯤ ꯃꯌꯥꯝ꯫ ꯁꯦꯁ꯫ BJP ꯃꯆꯨꯅꯤꯅꯦ ꯐꯅꯦꯛꯁꯦ꯫ ꯇꯥꯜꯂꯣ ꯌꯥ꯫ Happy Valentine Day, baby. ꯁꯦꯁ꯫ I love you so much. I love. ꯏꯪꯂꯤꯁꯇꯒ ꯇꯧꯁꯜꯂꯦ ꯍꯟꯗꯛꯇꯤ꯫ ꯅꯪꯅ ꯉꯁꯤ ꯁꯨꯃꯥꯏꯅ ꯁꯔꯄ꯭ꯔꯥꯏꯖ ꯇꯧꯔꯛꯄꯁꯦ ꯑꯩ ꯁꯨꯡꯊꯥ ꯊꯥꯖꯗꯦ꯫ ꯑꯩꯒꯤ ꯅꯨꯡꯁꯤꯕꯁꯦ ꯁꯤꯅ ꯂꯣꯏꯕ ꯅꯥꯏꯗꯦ, ꯁꯤꯗꯒꯤ ꯍꯦꯟꯕ ꯃꯌꯥꯝ ꯑꯃꯁꯨ ꯇꯧꯔꯛꯈꯤꯅꯤ꯫ ꯑꯗꯣ ꯑꯩꯕꯨ ꯄꯨꯟꯁꯤ ꯆꯨꯞꯄꯒꯤ ꯊꯥꯗꯣꯛꯄꯤꯒꯅꯨꯀꯣ꯫ ꯁꯨꯡꯊꯥ ꯃꯪ ꯑꯣꯏꯔꯝꯗꯅ ꯑꯃꯨꯛ꯫ ꯑꯩꯒꯤ ꯊꯋꯥꯏ꯫ ꯁꯦꯁ꯫ ꯑꯠꯆꯥ, ꯑꯠꯆꯥ꯫ ꯁꯅꯥ ꯂꯩ, ꯁꯅꯥ ꯂꯩ ꯔꯤꯖꯣꯔꯠ꯫ Okay, design. Oh my goodness. ꯀꯔꯤꯅꯣ ꯇꯧꯔꯝꯃꯤ ꯐꯤꯕꯝꯁꯤꯅ? ꯀꯔꯤꯒꯤꯅꯣ ꯑꯁꯨꯛ ꯌꯥꯝ ꯀꯨꯏꯅ ꯉꯥꯏꯍꯜꯂꯤꯁꯤꯕꯣ? ꯃꯪ ꯑꯣꯏ꯫ ꯂꯩ ꯅꯨꯡꯁꯤꯒ ꯌꯥꯝ ꯄꯛꯇꯤꯌꯦ꯫ ꯀ꯭ꯔꯤꯟꯁ ꯌꯥꯝ ꯑꯣꯏꯌꯦ꯫ ꯀ꯭ꯔꯤꯟꯁ ꯀꯥꯏꯁꯤꯗꯤ꯫ ꯅꯪ ꯚꯦꯂꯦꯟꯇꯥꯏꯟ ꯗꯦꯅꯦ ꯈꯪꯉꯗꯤ ꯈꯔ ꯀꯦꯟ ꯅꯥꯟꯗꯅ ꯂꯥꯛꯄ ꯀꯩꯗꯧꯒꯦꯕ? ꯅꯨꯡꯁꯥ ꯁꯥꯔꯀꯥꯟꯁꯤꯗ ꯀꯔꯤꯒꯤ ꯚꯦꯂꯦꯟꯇꯥꯏꯟ ꯗꯦꯅꯣ? ꯆꯞ ꯃꯥꯟꯅꯩ, ꯀꯌꯥ ꯆꯍꯤ 5-10 ꯅꯨꯡꯁꯤꯅꯔꯛꯑꯁꯤꯕꯨ ꯚꯦꯂꯦꯟꯇꯥꯏꯟ ꯗꯦ ꯍꯥꯏꯕ ꯑꯃ ꯂꯩꯔꯤꯕ꯭ꯔꯣ ꯍꯥꯏꯁꯤꯕꯣ? ꯑꯉꯥꯡꯁꯤ ꯑꯃꯨꯛ ꯄꯨ ꯂꯥꯛꯑꯦ꯫ ꯑꯉꯥꯡꯁꯦ ꯄꯨꯔ ꯂꯥꯛꯑꯦꯅꯦ ꯅꯪ꯫ ꯃꯁꯤ ꯀꯟꯅ ꯉꯥꯡ꯫ ꯅꯪ ꯑꯆꯥꯄꯣꯠ ꯂꯩꯔꯛꯇ꯭ꯔꯣ ꯑꯝꯇ? ꯂꯩꯔꯛꯇꯦ, ꯑꯩ ꯔꯣꯁꯀ ꯇꯧꯔꯒ ꯄꯨꯔꯒ ꯂꯥꯛꯑꯒ ꯑꯗꯨꯒ ꯁꯤ ꯂꯩꯔꯛꯄꯩ ꯃꯍꯨꯠꯇ ꯅꯪ ꯑꯆꯥꯄꯣꯠꯇꯣ ꯂꯩꯔꯒꯗꯤ ꯄꯨꯂꯞ ꯆꯥꯔꯒꯗꯤ ꯄꯨꯂꯞ ꯍꯥꯎꯃꯤꯟꯅꯔꯣꯏꯗ꯭ꯔꯣ? ꯃꯨꯠꯀ ꯂꯣꯏ ꯊꯨꯒꯥꯏꯌꯦ ꯑꯁꯦꯡꯕ꯫ ꯂꯩꯒ ꯄꯨꯔ ꯂꯥꯛꯑꯦ꯫ ꯀ꯭ꯔꯤꯟꯁ ꯌꯥꯝ ꯑꯣꯏꯌꯦ꯫ ꯅꯪ ꯀꯣꯔꯤꯌꯥ ꯐꯤꯂꯝ, ꯗ꯭ꯔꯃꯥꯇꯤꯛꯀ ꯑꯃꯐꯥꯎ ꯌꯦꯡꯗꯕ꯭ꯔꯥ ꯅꯪ? ꯀꯩ ꯀꯣꯔꯤꯌꯥꯅꯣ? ꯍꯅꯨꯔꯀꯥꯟꯁꯤꯗ ꯀꯔꯤ ꯀꯣꯔꯤꯌꯥꯅꯣ? ꯑꯁ, ꯑꯩꯅ ꯁꯥꯒꯠꯂꯨꯏ ꯃꯨꯠꯁꯤꯒ ꯑꯩꯒꯤ ꯅꯨꯄꯤꯅ ꯂꯩꯔꯝꯃꯤꯁꯤꯒ ꯄꯨꯔꯥ ꯐꯣꯗ꯭ꯔꯣ ꯁꯣꯗ꯭ꯔꯣ꯫ ꯐꯣꯗ꯭ꯔꯣ ꯁꯣꯗ꯭ꯔꯣꯒ꯫ ꯂꯩꯁꯤꯒ ꯑꯁ ꯌꯥꯝꯅ ꯍꯩꯅꯗꯦ꯫ ꯑꯁ ꯃꯔꯦꯡ ꯃꯔꯦꯡ ꯆꯠꯂꯦ꯫ ꯍꯥꯀꯠꯆꯩꯌꯦ꯫ ꯍꯦꯜꯂꯣ ꯌꯥꯎ꯫ ꯃꯤꯒꯤ ꯂꯩꯒ ꯄꯤꯅꯗꯅ ꯌꯥꯝ ꯔꯣꯃꯥꯟꯇꯤꯛ ꯑꯣꯏꯀꯣ꯫ ꯀꯗꯥꯏꯗꯩ ꯔꯣꯃꯥꯟꯇꯤꯛꯅꯣ ꯏꯕꯦꯝꯃ? ꯂꯤꯔꯀꯥꯟꯁꯤꯗ ꯂꯩꯁꯤꯒ꯫ ꯏꯀꯥꯏꯖꯩꯌꯦ ꯄꯨꯁꯟꯕ꯫ ꯂꯩꯁꯤ ꯃꯍꯨꯠꯇ ꯑꯆꯥꯄꯣꯠ ꯂꯩꯔꯝꯃꯗꯤ ꯐꯔꯣꯏꯗ꯭ꯔꯣ? ꯄꯨꯛ ꯊꯜꯂꯣꯏꯗ꯭ꯔꯣ? ꯂꯩꯁꯤꯅ ꯀꯔꯤ ꯄꯨꯛ ꯊꯟ ꯌꯥꯗꯣꯔꯤꯒꯦ? ꯑꯉꯥꯡ ꯃꯌꯥꯝꯗꯨꯅ ꯚꯦꯂꯦꯟꯇꯥꯏꯟ ꯗꯦꯒꯤ ꯀꯨꯏꯁꯜꯂꯛꯄꯩ ꯋꯥꯔꯤꯅꯤꯅꯦ꯫ ꯄꯨꯔꯛꯑꯅꯤꯅ ꯃꯌꯥ ꯀꯥ ꯀꯥꯗꯅ ꯉꯥ ꯂꯩꯍꯧꯔꯤ꯫ ꯑꯗꯨꯒ ꯃꯥ ꯁꯤꯗꯗꯤ ꯂꯩꯁꯤꯃꯒ ꯄꯥꯏꯔ ꯂꯥꯛꯑꯦꯅꯦ꯫ ꯍꯩꯅꯗꯕ ꯂꯣꯏꯔꯦꯕ꯫ ꯉꯁꯥꯏ ꯅꯧꯔꯤꯉꯩꯗꯅ ꯅꯧꯔꯤꯉꯩꯅꯤ ꯅꯍꯥꯟꯋꯥꯏ꯫ ꯂꯩꯁꯥꯕꯤ ꯄꯥꯈꯪ ꯀꯣꯏꯅꯕ ꯍꯧꯔꯛꯄ ꯅꯧꯔꯤꯉꯩꯗ ꯅꯧꯔꯤꯉꯩꯅꯤ꯫ ꯍꯧꯖꯤꯛꯇꯤ ꯌꯥꯗ꯭ꯔꯦ ꯍꯥꯏꯕ, ꯆꯠꯅꯗ꯭ꯔꯦ꯫ ꯑꯩ ꯄꯥꯝꯗꯦ꯫ ꯀꯩꯅꯣ ꯈꯪꯗꯦ꯫ ꯀꯨꯏꯅ ꯅꯨꯡꯁꯤꯅꯔꯛꯄꯁꯤꯗ ꯅꯪꯅ ꯑꯆꯥꯄꯣꯠ ꯆꯥꯗꯕ ꯅꯨꯃꯤꯠꯁꯦ ꯀꯩꯗ ꯌꯥꯎꯔꯤꯒꯦ ꯍꯥꯏꯕ? ꯉꯁꯤ ꯈꯛꯇꯪꯈꯛ ꯚꯦꯂꯦꯟꯇꯥꯏꯟ ꯗꯦ ꯑꯣꯏꯕꯒꯤ ꯂꯩ ꯄꯤꯔꯒ ꯅꯨꯡꯁꯤꯕ ꯐꯣꯡꯗꯣꯛꯅꯕꯒꯤ ꯂꯩꯁꯦ ꯄꯨꯔ ꯂꯥꯛꯄꯅꯦꯕ꯫ ꯑꯣ, ꯚꯦꯂꯦꯟꯇꯥꯏꯟ ꯗꯦ ꯅꯨꯃꯤꯠꯇꯅꯦ ꯂꯩ ꯄꯤꯗ꯭ꯔꯁꯨ ꯑꯆꯥꯄꯣꯠ ꯄꯤꯕ ꯌꯥꯏ, ꯀꯩꯝ ꯀꯥꯏꯗꯦ꯫ ꯄꯨꯁꯟꯕꯗꯣ ꯏꯀꯥꯏꯖꯩ ꯍꯥꯏꯕ ꯑꯩꯈꯣꯏ ꯃꯥ ꯃꯃꯥꯡꯗ, ꯑꯗꯨꯒꯤꯅꯦ ꯍꯥꯏꯕ꯫ ꯑꯣ, ꯅꯪ ꯂꯩꯁꯦ ꯂꯧ ꯌꯥꯔꯔꯣꯏ? ꯍꯩꯅꯗꯦꯕ, ꯍꯩꯅꯗꯦꯕ, ꯀꯩꯅꯣꯝ ꯇꯧꯋꯦꯕ, ꯄꯥꯝꯗꯦꯕ꯫ ꯑꯩ ꯄꯥꯝꯕꯨꯗꯤ ꯄꯥꯝꯃꯦ, ꯑꯗꯨ ꯑꯣꯏꯔꯒꯁꯨ ꯏꯁꯥꯗ ꯈꯪꯗꯦ, ꯅꯍꯥꯟꯋꯥꯏ ꯊꯥꯏꯅ ꯇꯧꯔꯛꯄ ꯄꯣꯠꯇꯣ ꯍꯧꯖꯤꯛ ꯑꯃꯨꯛ ꯂꯤꯔꯦ ꯍꯥꯏꯕ ꯑꯩꯈꯣꯏꯗꯣ, ꯆꯍꯤꯗꯣ꯫ ꯐꯔꯦ, ꯐꯔꯦ, ꯃꯔꯤ ꯃꯉꯥ ꯀꯣꯏꯅꯔꯕꯅꯤꯅꯅꯦ, ꯑꯁ, ꯑꯗꯨꯒꯨꯝꯕꯗꯣ ꯍꯩꯅꯗ꯭ꯔꯦꯕ꯫ ꯑꯗꯨ ꯁꯔꯨꯛꯄꯨꯗꯤ ꯁꯅꯥ ꯁꯟ ꯑꯃ ꯁꯥꯔꯒ ꯑꯣꯏꯅ ꯄꯤꯔꯛꯑꯣ ꯏꯕꯨꯡꯉꯣ꯫ ꯐꯔꯦ, ꯐꯔꯦ, ꯑꯗꯨ ꯇꯥꯔꯗꯤ ꯂꯩꯁꯦ ꯅꯪꯅ ꯂꯧ ꯌꯥꯔꯔꯣꯏꯗꯕꯅꯤꯅ ꯉꯁꯤ ꯂꯝꯕꯤꯗ ꯂꯩꯔꯝꯕ ꯅꯨꯄꯤ ꯑꯃꯗ ꯂꯩꯁꯦ ꯄꯤꯕ ꯇꯥꯔꯦ꯫ ꯀꯩꯗꯧꯕꯒꯤ? ꯅꯪ ꯅꯨꯄꯤ ꯑꯇꯣꯞꯄ ꯌꯥꯝ ꯄꯥꯝꯕ꯭ꯔꯣ ꯍꯥꯏꯁꯦ? ꯄꯥꯝꯕ ꯄꯥꯝꯗꯕ ꯈꯪꯗꯦ, ꯚꯦꯂꯦꯟꯇꯥꯏꯟ ꯗꯦ ꯅꯨꯃꯤꯠꯅꯦ ꯉꯁꯤꯗꯤ꯫ ꯅꯨꯡꯕꯨ ꯅꯨꯡꯁꯤꯔꯗꯤ ꯂꯩꯁꯦ ꯄꯤꯕꯗ ꯅꯨꯄꯤꯗꯨꯅ ꯂꯧꯔꯕ ꯂꯩꯁꯤꯗꯤ ꯌꯥꯝ ꯐꯖꯅ ꯁꯦꯝꯃꯦ꯫ ꯌꯥꯔꯕꯅꯦꯅ ꯍꯥꯏꯅꯩ꯫ ꯑꯗꯨꯅ ꯉꯁꯤꯗꯤ ꯂꯝꯕꯤꯗ ꯅꯪꯒ ꯑꯩꯒꯁꯦ ꯀꯣꯏꯅꯗ꯭ꯔꯤꯕ꯭ꯔꯣ ꯍꯥꯏꯁꯦ? ꯑꯗꯣ ꯂꯩꯁꯤꯗꯤ ꯐ꯭ꯔꯤꯗ ꯃꯥꯡꯍꯟꯕꯗꯤ ꯌꯥꯗꯦꯗꯅ꯫ ꯑꯗꯨꯗꯤ ꯂꯩꯁꯦ ꯂꯧꯐꯝ ꯑꯃꯗꯤ ꯂꯩꯇ ꯌꯥꯕ꯭ꯔꯣ? ꯃꯄꯨ ꯑꯃꯗꯤ ꯄꯤꯗ ꯊꯝꯗ ꯌꯥꯔꯤꯕꯣ? ꯌꯥꯔꯦ, ꯄꯤꯔꯛꯑꯣ꯫ ꯆꯠꯁꯤ ꯂꯥꯛꯑꯣ꯫ ꯑꯁ, ꯂꯦꯡꯖꯨꯝꯒ ꯌꯥꯟꯈꯠꯈꯤ꯫ ꯉꯁꯥꯏꯗꯩ ꯁꯥꯒꯠꯂ ꯂꯥꯛꯄ ꯑꯁꯥ ꯃꯌꯥꯝ ꯂꯣꯏ ꯊꯨꯒꯥꯏ꯫ ꯑꯁꯦꯡꯕ ꯕꯤꯠꯀ ꯂꯩꯇꯦ ꯁꯤ ꯅꯨꯄꯤꯁꯦ꯫ ꯏꯆꯥ ꯅꯨꯄꯤꯅꯦ ꯇꯧꯔꯤꯁꯤꯅ ꯌꯨꯝ ꯃꯈꯥꯗ ꯁꯨꯡꯂꯩ ꯍꯦꯛ ꯂꯩꯇꯦ꯫ ꯀꯣꯏꯆꯠ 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 ꯆꯠꯂꯒ ꯍꯦꯛ ꯂꯩ꯫ ꯀꯔꯥꯏ ꯀꯔꯥꯏ ꯆꯠꯂꯤꯅꯣ ꯈꯪꯗꯦ꯫ ꯑꯣ, ꯍꯜꯂꯛꯑꯕ? ꯀꯔꯥꯏ ꯆꯠꯂꯤꯅꯣ ꯅꯪꯕꯣ? ꯂꯩ ꯂꯣꯛꯎꯏꯔꯥ? ꯂꯩꯁꯦ ꯂꯧꯕ ꯆꯠꯂꯨꯏꯕ꯫ ꯀꯗꯥꯏꯗꯩ ꯂꯩ ꯂꯧꯔꯤꯕ? ꯗꯥ ꯂꯣꯌꯥꯅ ꯄꯤꯔꯛꯄꯅꯤ꯫ ꯑꯣ, ꯑꯆꯥꯄꯣꯠꯀꯨꯝꯕ ꯑꯗꯒꯤ ꯍꯤꯟꯖꯥꯡ ꯅꯥꯄꯤꯒꯨꯝꯕ ꯄꯤꯔꯛꯄꯁꯨ ꯅꯠꯇꯅ ꯂꯩꯁꯤꯕꯨ ꯊꯣꯡꯉ ꯆꯥ ꯌꯥꯒꯗ꯭ꯔꯥ? ꯂꯩꯁꯤ ꯄꯨꯔꯛꯏꯁꯤ ꯀꯔꯤꯒꯤꯅꯣ ꯍꯥꯏꯕ? ꯑꯆꯥꯄꯣꯠ ꯑꯣꯏꯔꯒꯗꯤ ꯆꯥꯕ ꯊꯛꯄ ꯌꯥꯏ, ꯍꯤꯟꯖꯥꯡ ꯅꯥꯄꯤ ꯑꯣꯏꯔꯗꯤ ꯆꯥꯕ ꯊꯛꯄ ꯊꯣꯡꯕ ꯊꯥꯛꯄ ꯌꯥꯏ꯫ ꯂꯩꯁꯦ ꯀꯩꯗꯧꯗꯣꯏꯅꯣ ꯁꯤꯅꯤ ꯂꯩ ꯍꯥꯏꯅ? ꯃꯤ ꯅꯨꯡꯁꯤꯅꯕꯒꯤ ꯉꯁꯤ ꯚꯦꯂꯦꯟꯇꯥꯏꯟ ꯗꯦ ꯑꯣꯏꯕꯩ ꯂꯩ ꯄꯤꯖꯔꯛꯄꯁꯤ ꯁꯣꯝꯗꯅ ꯑꯃꯨꯛ ꯀꯟꯈꯠꯂꯤꯁꯤꯗꯤ꯫ ꯑꯗꯣ ꯂꯩꯁꯤꯅ ꯊꯣꯡꯉ ꯆꯥ ꯌꯥꯒꯗ꯭ꯔꯥ ꯍꯥꯏꯕ? ꯀꯩꯅꯣꯅꯦ? ꯑꯩꯈꯣꯏ ꯃꯥ ꯀꯟꯊꯤ ꯊꯣꯛꯈꯩ ꯁꯥꯎꯔꯤꯁꯤꯕꯣ? ꯃꯤꯅ ꯂꯩ ꯄꯤꯖꯔꯛꯑꯒ, ꯅꯨꯡꯁꯤꯅ ꯂꯩ ꯄꯤꯖꯔꯛꯑꯒ ꯅꯪ ꯀꯟꯊꯤ ꯊꯣꯛꯈꯩ ꯁꯥꯎꯔꯤꯗꯨꯕꯨ ꯑꯗꯣ ꯑꯆꯥꯄꯣꯠ ꯑꯣꯏꯗꯤ ꯆꯥꯔꯣꯏꯗ꯭ꯔꯕ? ꯂꯩꯁꯤ ꯆꯥ ꯌꯥꯕ꯭ꯔꯣ? ꯅꯍꯥꯟꯋꯥꯏꯗꯤ ꯑꯩꯈꯣꯏ ꯄꯥꯕꯨꯡꯅ ꯀꯩ ꯄꯤꯔꯛꯀꯦ ꯅꯪꯒꯤ? ꯑꯗꯨꯗꯤ ꯃꯇꯝ ꯃꯇꯝꯒꯤꯗꯨꯅꯤ꯫ ꯑꯩꯈꯣꯏꯗꯤ ꯆꯤꯅꯤ ꯍꯩꯉꯥꯟꯒ ꯌꯥꯝ ꯄꯤꯔꯛꯏ ꯅꯃꯥꯅ꯫ ꯆꯤꯅꯤ ꯍꯩꯉꯥꯟ ꯄꯤꯔꯒ ꯅꯣꯛꯀꯁꯨ ꯅꯣꯛꯏꯌꯦ ꯃꯥꯏ ꯄꯜꯂꯛꯑꯀꯥꯟꯁꯤꯗꯅ꯫ ꯌꯥꯔꯦ, ꯆꯤꯅꯤ ꯍꯩꯉꯥꯟꯁꯦ ꯍꯥꯎꯕꯅꯦ꯫ ꯆꯤꯅꯤ ꯍꯩꯉꯥꯟꯒ ꯌꯥꯝ ꯄꯤꯔꯛꯏ ꯅꯣꯏ ꯄꯥꯕꯨꯡꯅ꯫ ꯌꯥꯔꯦ, ꯌꯥꯔꯦ, ꯀꯥꯏ ꯆꯠꯇꯣꯏꯅꯣ? ꯑꯣ, ꯑꯩ ꯀꯩꯊꯦꯜꯃꯨꯛꯇ ꯊꯣꯛꯎꯒꯦ꯫ ꯆꯣ, ꯆꯪꯉꯝꯃꯣ, ꯆꯣ꯫ ꯋꯥꯊꯤ ꯑꯃꯨꯛ ꯉꯥꯡꯉ ꯂꯩꯅꯤ꯫ ꯊꯕꯛ ꯏꯪꯈꯥꯡꯈꯩꯗꯣ ꯂꯣꯏꯁꯤꯜꯂꯝꯃꯨꯀꯣ꯫ ꯁꯛꯁꯤꯒ꯫ ꯄꯨꯡꯅ ꯃꯔꯣꯜ ꯑꯃ ꯊꯦꯡꯖꯤꯜꯂꯛꯄꯅꯦ꯫ ꯆꯤꯅꯤ ꯍꯩꯉꯥꯟꯁꯦ ꯑꯃ ꯃꯪꯒ꯭ꯔꯥꯅ ꯁꯥꯕꯗꯣ ꯅꯠꯇ꯭ꯔꯣ? ꯃꯪꯒ꯭ꯔꯥꯒ ꯆꯨꯍꯤꯒ ꯇꯧꯕꯗꯣ꯫ ꯀꯩꯅꯣ? ꯇꯦꯗꯤ ꯕꯤꯌꯔ ꯀꯩꯅꯣꯝ ꯄꯨꯔꯛꯑꯦ ꯍꯟꯗꯛꯇꯤ꯫ ꯀꯩꯅꯣ ꯃꯥ ꯃꯌꯥꯁꯦ ꯀꯥꯊꯣꯛꯑꯒ ꯑꯃꯨꯛ ꯅꯣꯛꯑꯒ ꯂꯩꯔꯤꯁꯤꯅ? ꯅꯨꯡꯁꯤꯔꯛꯄꯗꯨꯒꯤ꯫ ꯏꯁ꯫ ꯁꯛꯇꯥꯁꯤꯒ꯫ ꯃꯤꯅ ꯁꯛ ꯀꯩꯒꯤꯅꯣ ꯍꯥꯏꯁꯦ? ꯑꯩ ꯅꯪꯒꯤ ꯀꯩꯅꯣꯝ ꯄꯤꯒꯦꯅ ꯄꯨꯔꯛꯏꯅꯦ꯫ ꯑꯆꯥꯄꯣꯠ ꯊꯦꯡꯉꯦ, ꯑꯍꯥꯎꯕ ꯑꯃꯒ ꯊꯦꯡꯉꯦ, ꯂꯩꯔꯝꯗꯧ ꯃꯥꯜꯂꯦ꯫ ꯋꯥꯊꯤ ꯉꯥꯡ ꯂꯩꯔꯦ꯫ ꯃꯤ ꯁꯛ ꯑꯆꯥꯄꯣꯠ ꯂꯩꯔꯛꯏꯔꯕ? ꯆꯥꯕꯗ ꯇꯧ ꯂꯩꯔꯦ ꯅꯪ ꯅꯣꯡꯉꯥꯟꯕ ꯅꯨꯃꯤꯠ ꯇꯥꯕ꯫ ꯊꯤꯅ ꯑꯃꯨꯛ ꯉꯥꯡꯕꯤꯔꯛꯇꯅ꯫ ꯈꯨꯠ ꯑꯝꯇꯪ ꯌꯥꯔꯦ꯫ ꯁꯅꯥ ꯁꯟ ꯑꯃꯒ꯫ One, two, three. ꯇꯦꯡ ꯇꯦꯡ꯫ Teddy bear. Teddy ꯕꯤꯌꯔꯅꯤꯅꯦ꯫ ꯑꯗꯣ ꯅꯪꯅ ꯅꯍꯥꯟ ꯑꯩꯉꯣꯟꯗ ꯄꯤꯕ ꯈꯨꯗꯣꯜ ꯃꯌꯥꯝꯁꯦ ꯖꯨꯠ ꯆꯥꯕ ꯑꯝꯇ ꯄꯤꯗꯕꯅꯤ꯫ ꯑꯗꯣ ꯁꯤꯃꯗꯤ ꯌꯥꯝ ꯐꯔꯦ꯫ ꯑꯗꯣ ꯁꯤꯒꯤ ꯇꯦꯗꯤ ꯕꯤꯌꯔꯁꯦ ꯑꯩꯅ ꯄꯤꯔꯛꯏꯁꯦ ꯀꯩꯒꯤꯅꯣ ꯈꯪꯉꯕ? ꯈꯪꯗꯦ꯫ ꯍꯌꯦꯡ ꯅꯪꯅ ꯅꯨꯡꯗꯥꯡ ꯇꯨꯝꯕ ꯃꯇꯝꯗ ꯅꯪꯅ ꯃꯩ ꯃꯨꯠꯈ꯭ꯔ ꯀꯤ ꯀꯤ ꯑꯗꯨꯗꯨ ꯌꯥꯝ ꯍꯥꯏꯗ꯭ꯔꯥ? ꯍꯣꯏ, ꯅꯣꯡ ꯈꯣꯡꯕꯗ꯫ ꯑꯗꯨꯗ ꯇꯦꯗꯤ ꯕꯤꯌꯔꯁꯦ ꯅꯪ ꯃꯅꯥꯛꯇ ꯊꯝꯃꯣ꯫ ꯑꯗ ꯑꯩꯅ ꯅꯪꯁꯦ ꯁꯪꯉ ꯂꯩꯔꯝꯃꯦꯅ ꯈꯜꯂꯣ꯫ ꯅꯪꯃꯛꯅꯦ ꯈꯜꯂꯣ ꯁꯤꯅꯦꯕ ꯅꯪ꯫ ꯔꯣꯃꯥꯟꯁꯁꯤꯗꯤ ꯎꯏ ꯎꯏ꯫ ꯄꯛꯇꯦ, ꯑꯗꯨ ꯑꯣꯏꯔꯒꯁꯨ ꯅꯨꯡꯕꯨꯗꯤ ꯅꯨꯡꯁꯤꯔꯦ꯫ ꯄꯛꯇꯦ ꯍꯥꯏꯕ, ꯌꯥꯝꯅ ꯍꯩꯅꯗꯦ ꯍꯥꯏꯕ꯫ ꯑꯩꯗꯤ ꯔꯣꯃꯥꯟꯇꯤꯛ ꯑꯣꯏꯕ ꯌꯥꯝ ꯄꯥꯝꯃꯤ꯫ ꯔꯣꯃꯥꯟꯇꯤꯛ ꯑꯣꯏꯕ ꯌꯥꯔꯦ꯫ ꯅꯍꯥꯟꯋꯥꯏ ꯀꯣꯏꯅꯕ ꯍꯧꯔꯛꯄꯗ ꯑꯣꯏꯔꯦ ꯌꯥꯔꯦ꯫ ꯍꯧꯖꯤꯛꯇꯤ ꯆꯍꯤ 5-6 ꯅꯨꯡꯁꯤꯅꯔꯕꯁꯤꯕꯨ ꯀꯔꯤꯒꯤ ꯔꯣꯃꯥꯟꯇꯤꯛꯅꯣ? ꯅꯠꯇꯦ, ꯁꯤꯗ ꯏꯕꯥꯅꯤꯁꯦ ꯂꯧꯅ ꯂꯩꯅꯔꯦꯅ ꯈꯜꯂꯣꯅꯦ꯫ ꯑꯗꯨ ꯑꯣꯏꯇꯥꯔꯗꯤ ꯑꯃꯨꯛ ꯍꯦꯟꯅ ꯔꯣꯃꯥꯟꯇꯤꯛꯁꯦ ꯑꯣꯏꯔꯣꯏꯗꯕꯩ ꯃꯑꯣꯡꯂꯕ? ꯑꯩꯗꯤ ꯍꯩꯅꯗꯦ꯫ ꯌꯥꯔꯦ, ꯇꯣꯛꯑꯣ꯫ ꯏꯁ, ꯂꯧꯅ ꯂꯩꯅꯕ ꯀꯥꯏꯅ ꯅꯪꯅ ꯃꯨꯠ ꯁꯥꯒꯠꯂꯤꯕ꯫ ꯍꯌꯦꯡ ꯅꯪꯅꯒ ꯏꯔꯥꯡ ꯌꯥꯝ ꯇꯧꯋꯦ ꯍꯟꯗꯛꯀꯤ ꯚꯤꯗꯤꯑꯣꯁꯤꯗꯤ꯫ ꯍꯩꯅꯗꯦ꯫ ꯍꯩꯅꯗꯦ꯫ ꯀꯔꯤ ꯅꯨꯄꯤꯅꯣ ꯌꯥꯔꯦ, ꯁꯤꯕꯣ? ꯆꯠꯂꯣ, ꯆꯣ ꯑꯝꯇ꯫ ꯁꯤ ꯌꯥꯔꯦ, ꯁꯤꯃꯗꯤ ꯆꯞ ꯆꯥꯔꯦ꯫ ꯄꯥꯝꯃꯦ ꯁꯤꯁꯤꯃꯗꯤ꯫ ꯐꯔꯦ, ꯆꯪꯉꯣ, ꯑꯩ ꯅꯪꯅ ꯄꯤꯔꯛꯄ ꯈꯨꯗꯣꯜ ꯃꯌꯥꯝꯗꯅꯦ ꯁꯤꯅ ꯏꯄꯥꯝ ꯄꯥꯝꯃꯦ ꯑꯩ꯫ ꯏꯔꯥꯡ ꯌꯥꯝ ꯇꯧꯋꯦ ꯍꯥꯏꯕ ꯁꯤꯗꯤ꯫ ꯆꯪꯉꯣ, ꯆꯪꯉꯣ꯫ ꯆꯦ ꯊꯣꯏꯕꯤ꯫ ꯀꯩ ꯍꯥꯏꯒꯦ, ꯕꯣꯕꯣꯛ? ꯊꯣꯛꯂꯛꯑꯣ ꯂꯥꯛꯑꯣ, ꯕꯣꯕꯣꯛ ꯋꯥ ꯍꯥꯏꯒꯦ ꯂꯥꯛꯑꯣ꯫ ꯂꯥꯎꯅꯦ, ꯀꯩꯅꯣꯝ ꯍꯥꯏꯒꯦ ꯂꯥꯎꯅꯦ꯫ ꯂꯥꯎ꯫ ꯑꯗꯨꯗꯤ ꯀꯅꯥꯒꯤ ꯂꯥꯏꯙꯤꯕꯤꯅꯣ? ꯁꯤꯁꯦ ꯁꯨꯁꯨꯒꯤ ꯂꯥꯏꯙꯤꯅꯦꯕꯀꯣ꯫ ꯁꯤꯁꯦ ꯁꯨꯁꯨꯒꯤ ꯁꯥꯟꯅꯅꯕ ꯑꯣꯏꯖꯔꯣꯕ꯫ ꯑꯣ, ꯌꯥꯝ ꯄꯥꯝꯃꯦ꯫ ꯑꯗꯣ ꯅꯪ ꯂꯝ ꯍꯦꯟꯕ ꯌꯥꯗꯦ, ꯂꯥꯏꯔꯤꯛ ꯐꯖꯅ ꯄꯥꯒꯗꯕꯅꯤꯀꯣ, ꯉꯥꯎꯁꯟꯅꯕ ꯌꯥꯗꯦꯀꯣ꯫ ꯑꯩ ꯆꯠꯂꯦꯀꯣ ꯑꯗꯨꯗꯤ꯫ ꯍꯣꯏ, ꯕꯥꯏ ꯕꯥꯏ꯫ ꯕꯥꯏ ꯕꯥꯏ꯫ ꯑꯉꯥꯡꯁꯦ ꯌꯥꯝ ꯍꯩꯅꯦ꯫ ꯈꯣꯏꯗꯧꯁꯦ ꯁꯥꯎꯅꯤꯡꯉꯛꯇꯣꯏꯅꯦꯕ꯫ ꯏꯃꯥ! ꯀꯩ ꯍꯥꯏꯒꯦ? ꯊꯣꯛꯂꯛꯑꯣ ꯑꯝꯇ꯫ ꯀꯩꯗꯧꯔꯒꯦ? ꯀꯩꯗꯧꯔꯒꯦ? ꯑꯩ ꯐꯃꯨꯡꯗ ꯂꯩꯕ ꯇꯦꯗꯤ ꯕꯤꯌꯔ ꯑꯉꯥꯡꯕ ꯑꯃ ꯊꯝꯕꯗꯨꯗꯤ ꯑꯩꯅ꯫ ꯑꯣ, ꯂꯥꯏꯙꯤꯗꯨꯔꯣ? ꯂꯥꯏꯙꯤꯗꯣ, ꯂꯥꯏꯙꯤꯗꯣ꯫ ꯂꯥꯏꯙꯤꯒ ꯍꯥꯏꯁꯤꯗꯤ꯫ ꯑꯗꯨ ꯅꯪꯁꯦ ꯑꯉꯥꯡꯁꯨ ꯅꯠꯇꯅ ꯑꯗꯨ ꯀꯩꯗꯧꯗꯣꯏ? ꯑꯩꯅ ꯑꯉꯥꯡꯗ ꯁꯥꯟꯅꯧꯅ ꯄꯤꯊꯣꯛꯈ꯭ꯔꯦ꯫ ꯀꯩꯗꯧꯗꯣꯏꯕ? ꯅꯪ ꯑꯗꯨ ꯅꯠꯇꯗꯤ ꯄꯤꯅꯤꯡꯉꯥꯏ ꯂꯩꯇ꯭ꯔꯕꯣ ꯀꯩꯝꯇ? ꯌꯥꯝ ꯄꯤꯊꯣꯛꯅꯤꯡꯕ꯭ꯔꯣ ꯅꯪ? ꯀꯩꯅꯣ ꯍꯥꯏꯁꯤ? ꯅꯪ ꯑꯉꯥꯡꯁꯨ ꯅꯠꯇꯅ ꯍꯧꯖꯤꯛ ꯂꯥꯏꯙꯤ ꯁꯥꯟꯅꯈꯤꯗ꯭ꯔꯥ? ꯆꯠꯇ꯫ ꯇꯥꯅꯤꯡꯗꯦ, ꯆꯠꯂꯣ꯫ ꯃꯤꯒꯤ ꯂꯥꯏꯙꯤꯗꯨ ꯅꯪ ꯀꯅꯥꯗ ꯄꯤꯊꯣꯛꯏꯅꯣ? ꯑꯉꯥꯡꯗ ꯁꯥꯟꯅꯧ ꯄꯤꯊꯣꯛꯈ꯭ꯔꯦ꯫ ꯑꯩꯅ ꯊꯑꯣꯏꯒꯤ ꯄꯥꯝꯃꯦꯅ ꯊꯝꯃꯒ ꯃꯥꯅ ꯑꯉꯥꯡꯗ ꯄꯤꯊꯣꯛꯈ꯭ꯔꯦ꯫ ꯁꯤꯕꯨ ꯀꯅꯥ ꯁꯥꯎꯅꯤꯡꯗꯣꯏꯅꯣ? ꯄꯤꯊꯣꯛꯈ꯭ꯔꯦ ꯑꯉꯥꯡꯗ꯫ ꯂꯧꯆꯣ ꯆꯠꯂꯣ, ꯌꯥꯝ ꯊꯨꯅ ꯂꯧꯆꯣ ꯆꯠꯂꯣ꯫ ꯅꯪ ꯑꯉꯥꯡ ꯃꯆꯥꯁꯨ ꯅꯠꯇꯅ ꯀꯩꯗꯧꯕꯩ ꯑꯗꯨ ꯀꯩꯗꯧꯗꯣꯏꯅꯣ ꯁꯤꯅꯤꯗ ꯑꯩ ꯍꯥꯏꯅ꯫ ꯂꯧꯆꯣ, ꯑꯉꯥꯡ ꯃꯆꯥ ꯅꯠꯇ꯭ꯔꯁꯨ ꯃꯤꯅ ꯐꯖꯔꯤ ꯍꯥꯏꯕ ꯄ꯭ꯂꯣꯠꯁꯦ꯫ ꯄꯤꯔꯛꯏꯅꯦ ꯑꯗꯣ꯫ ꯐꯔꯦ, ꯄꯤꯊꯣꯛꯈ꯭ꯔꯦ, ꯄꯤꯊꯣꯛꯈ꯭ꯔꯦ꯫ ꯄꯤꯊꯣꯛꯄ ꯅꯠꯇꯦ, ꯂꯧꯆꯣ ꯍꯥꯏꯕ꯫ ꯀꯃꯥꯏ ꯄꯤ ꯂꯧꯔꯨꯗꯣꯏꯅꯣ ꯍꯦ? ꯄꯤꯊꯣꯛꯈ꯭ꯔꯕ ꯁꯥꯟꯅꯧꯅ ꯑꯉꯥꯡꯗ ꯁꯥꯟꯅꯧ ꯄꯤꯈꯤꯗꯨꯕꯨ ꯀꯃꯥꯏ ꯂꯧꯁꯟꯗꯣꯏꯅꯣ? ꯃꯤ ꯑꯗꯨꯏꯁꯨ ꯌꯥꯔꯣꯏ꯫ ꯃꯤꯅ ꯄꯥꯝꯃꯦꯅ ꯊꯝꯕ ꯂꯥꯏꯙꯤꯕꯤꯗꯣ ꯃꯤꯅ ꯀꯔꯤꯅꯣ ꯍꯥꯏꯕ ꯅꯪ ꯈꯜꯂꯤꯁꯦ? ꯅꯪ ꯑꯉꯥꯡ ꯅꯨꯡꯁꯤꯗ꯭ꯔꯣ ꯗꯥꯏꯂꯣꯛꯁꯦ? ꯍꯥꯏꯗꯤ ꯄ꯭ꯂꯣꯠꯁꯦ ꯌꯥꯝ ꯐꯖꯕ ꯍꯥꯏꯇꯥꯔꯦ꯫ ꯅꯪ ꯂꯥꯏꯙꯤꯗꯣ ꯇꯨꯝꯕꯗꯅ ꯑꯩꯅ ꯀꯣꯜꯂꯒ ꯇꯨꯝꯅꯕ꯫ ꯌꯦꯡꯉꯨꯅꯦ, ꯀꯌꯥꯗꯅꯤ ꯌꯦꯡꯉꯨꯅꯦ ꯁꯤ, ꯌꯦꯡꯉꯨꯁꯤ꯫ ꯂꯧꯔꯨꯆꯣ ꯆꯣ, ꯂꯥꯏꯙꯤꯗꯣ ꯂꯧꯔꯨꯆꯣ ꯍꯥꯏꯕ꯫ ꯑꯩ ꯂꯧꯕ ꯉꯝꯃꯣꯏ, ꯄꯤꯊꯣꯛꯈ꯭ꯔꯕꯗꯣ ꯀꯃꯥꯏꯅ ꯂꯧꯗꯣꯏꯅꯣ? ꯁꯣꯅꯣ ꯆꯨꯕꯤ꯫ ꯅꯨꯡꯉꯥꯏꯅꯤ ꯅꯪ꯫ ꯈꯣꯏꯗꯧꯁꯦ ꯁꯥꯎꯅꯤꯡꯉꯦ꯫ ꯄꯦꯟ ꯄꯦꯟꯅ ꯍꯥꯏꯌꯦꯕ ꯃꯥꯏ ꯗꯥꯏꯂꯣꯛꯁꯦ꯫ ꯀꯔꯤ ꯀꯔꯤꯅꯣ ꯇꯧꯔꯤꯁꯤꯕꯣ? ꯅꯨꯄꯤꯒꯤ ꯇꯥꯏꯞꯇ ꯈꯤꯇꯪꯗꯁꯨ ꯃꯣꯜꯂꯒ ꯐꯝꯃꯨ꯫ ꯁꯣꯝꯗꯅ ꯅꯨꯄꯥꯒꯤ ꯇꯥꯏꯞꯇ ꯀꯩꯅꯣꯕ ꯇꯧꯔꯤꯁꯤꯕꯣ? ꯑꯩ ꯁꯤꯁꯦ ꯑꯦꯛꯁꯄ꯭ꯂꯦꯟ ꯇꯧꯕꯗꯤ ꯍꯩꯇꯦꯕꯀꯣ꯫ ꯐꯝꯗ꯭ꯔꯗꯤ ꯎꯅ ꯌꯥꯗꯕ꯭ꯔꯕ? ꯑꯗꯣ ꯍꯥꯏꯗꯤ ꯑꯁꯨꯛ ꯌꯥꯝ ꯀꯨꯏꯅ ꯏꯕꯥꯅꯤ ꯁꯤ ꯌꯥꯝꯅ ꯄ꯭ꯂꯣꯠꯁꯤ ꯌꯥꯝ ꯐꯖꯩ ꯍꯥꯏꯕ꯫ ꯁꯣꯝꯗꯅ ꯅꯨꯄꯥꯁꯤꯗ ꯇꯧꯔꯤꯕ ꯃꯑꯣꯡꯁꯤꯒ ꯃꯥꯅ ꯌꯨꯝꯗ ꯑꯃꯨꯛ ꯇꯧꯔꯤꯗꯨꯒ ꯄ꯭ꯂꯣꯠꯁꯤ ꯌꯥꯝ ꯐꯖꯕ ꯍꯥꯏꯇꯥꯔꯦ꯫ ꯇꯧꯔꯛꯀꯅꯨ ꯌꯥꯝꯅ꯫ ꯑꯩꯅ ꯁꯦꯠꯅꯤꯡꯕ ꯃꯑꯣꯡꯗ ꯑꯩꯅ ꯑꯩꯉꯣꯟꯗ ꯀꯝꯐꯣꯔꯇꯦꯕꯜ ꯑꯣꯏꯔꯦ, ꯐꯖꯔꯦ ꯈꯟꯖꯕꯗꯣ ꯑꯗꯨ ꯐꯖꯔꯕꯅꯦ꯫ ꯃꯥꯅꯦ, ꯃꯥꯅꯦ꯫ ꯅꯪꯅ ꯐꯖꯔꯒ ꯍꯦꯛꯇ ꯗ꯭ꯔꯦꯁꯇꯣ ꯐꯖꯒꯗꯕ ꯅꯠꯇꯦ꯫ ꯍꯣꯏꯁꯦ, ꯌꯥꯔꯦꯁꯦ꯫ ꯁꯨꯝ ꯈꯠꯅ ꯂꯩꯔꯦ ꯏꯕꯥꯅꯤ ꯎꯅ ꯈꯨꯗꯤꯡꯒꯤꯅꯦ, ꯈꯠꯅꯗꯕ ꯅꯨꯃꯤꯠ ꯑꯝꯇ ꯌꯥꯎꯁꯜꯂꯛꯇ꯭ꯔꯦ꯫ ꯉꯁꯤꯗꯤ ꯅꯨꯡꯁꯤꯅ ꯋꯥꯔꯤ ꯑꯝꯇ ꯁꯥ꯫ ꯅꯪꯁꯨ ꯅꯍꯥꯟꯋꯥꯏꯗꯤ ꯀꯣꯏꯅꯕ ꯍꯧꯔꯛꯄꯗꯗꯤ ꯐꯥꯁ ꯐꯨꯗ ꯑꯍꯥꯎ ꯑꯍꯥꯎꯕꯗ ꯄꯨꯕꯅꯤ꯫ ꯍꯧꯖꯤꯛꯁꯤꯅ ꯂꯝꯄꯥꯛꯀꯨꯝꯕ, ꯁꯟ ꯂꯣꯏꯕ ꯃꯐꯝꯒꯨꯝꯕꯗ ꯑꯗꯨꯝ ꯍꯦꯛ ꯎꯅꯔꯗꯅ꯫ ꯁꯤ ꯅꯨꯡꯉꯥꯏꯇ꯭ꯔꯣꯁꯦ? ꯅꯦꯆꯔꯦꯜꯒꯤ ꯅꯨꯡꯁꯤꯠ ꯑꯁꯦꯡꯕ ꯐꯪꯗꯅ ꯁꯤ ꯅꯨꯡꯁꯤꯠ ꯅꯨꯡꯁꯥ ꯐꯪꯉꯒ ꯁꯤꯗꯩꯗ ꯐꯝꯃꯤꯁꯦ ꯅꯨꯡꯉꯥꯏꯇꯕ꯭ꯔꯕ ꯅꯪ? ꯅꯍꯥꯟꯋꯥꯏꯅ ꯐꯥꯁ ꯐꯨꯗꯇ ꯄꯨꯁꯟ ꯄꯨꯁꯟꯗꯅ ꯑꯆꯥꯄꯣꯠ ꯆꯥꯔꯤ ꯃꯌꯥꯝꯗꯨꯅ ꯀꯩꯒꯤ? ꯑꯗꯣ ꯍꯧꯖꯤꯛꯇꯤ ꯆꯍꯤꯁꯦ ꯀꯗꯔꯔꯕ, ꯂꯥꯡ ꯊꯥꯛꯏꯔꯕ ꯑꯗꯨꯗꯨꯒꯤ? ꯅꯠꯇꯦ, ꯆꯍꯤꯁꯦ ꯂꯤꯁꯜꯂꯛꯑꯕꯅꯤꯅꯅꯦ, ꯁꯦꯚꯤꯡ ꯇꯧꯗ ꯌꯥꯔꯛꯇ꯭ꯔꯦ ꯍꯧꯖꯤꯛꯇꯤ꯫ ꯎꯅꯕꯗ ꯀꯩꯗ ꯄꯩꯁꯥ ꯇꯤꯡꯒꯗꯧꯕ ꯃꯌꯥꯝꯗꯣ꯫ ꯅꯣꯇꯦꯠ꯫ ꯏꯆꯥ ꯏꯁꯨꯒꯤ ꯍꯌꯦꯡꯋꯥꯏꯒꯤ ꯈꯟꯗ ꯌꯥꯗ꯭ꯔꯦ꯫ ꯏꯆꯥ ꯏꯁꯨꯒꯤ꯫ ꯏꯆꯥ ꯍꯥꯏꯔꯒꯅꯦ, ꯑꯩꯗꯤꯅꯦ, ꯅꯨꯄꯤꯅ ꯑꯍꯟ ꯑꯣꯏꯕ ꯄꯥꯝꯃꯦꯕꯀꯣ꯫ ꯑꯗꯨꯗꯨꯅ ꯑꯩꯅ ꯌꯥꯝꯅ ꯀꯧꯅꯤꯡꯕ ꯃꯃꯤꯡ ꯑꯃ ꯂꯩꯌꯦꯕ, ꯏꯆꯥ ꯅꯨꯄꯤꯗ ꯂꯩꯁꯅꯥ ꯀꯥꯏꯅꯒ ꯀꯧꯔꯒꯗꯤ ꯅꯨꯄꯤ ꯃꯥꯜꯂꯣꯏꯗ꯭ꯔꯣ? ꯅꯨꯄꯤꯅ ꯑꯍꯟ ꯑꯣꯏꯕꯁꯦ ꯀꯥꯟꯅꯗꯦ, ꯅꯨꯄꯥꯅ ꯑꯍꯟ ꯑꯣꯏꯒꯗꯕꯅꯤ꯫ ꯅꯨꯄꯤꯅ ꯑꯅꯤꯁꯨꯕ ꯑꯣꯏꯔꯒꯅꯦ, ꯃꯕꯨꯡꯗꯨꯅꯅꯦ, ꯃꯆꯟꯗꯣ ꯋꯥꯔꯛ ꯋꯥꯇꯦꯝꯗꯨꯅ ꯀꯩꯗꯨꯅ ꯆꯠꯍꯟꯒꯗꯕ꯫ ꯅꯨꯄꯤꯅ ꯑꯍꯟ ꯑꯣꯏꯕꯅ ꯐꯩꯌꯦ, ꯅꯨꯄꯥꯅ ꯑꯍꯟ ꯑꯣꯏꯔ ꯀꯩꯗꯧꯗꯣꯔꯤꯒꯦ? ꯅꯪꯁꯨ ꯕꯨ ꯆꯨꯔꯒ ꯄꯪꯉꯒ ꯑꯗꯨꯝ ꯂꯩꯔꯤꯗꯣ꯫ ꯑꯣ, ꯅꯨꯄꯤꯅ ꯑꯍꯟ ꯑꯣꯏꯔ ꯅꯪ ꯁꯨꯃꯥꯏꯅ ꯐꯣꯗ꯭ꯔꯣ ꯁꯣꯗ꯭ꯔꯣ ꯑꯣꯏꯅ ꯂꯩꯅꯕ? ꯃꯥ, ꯌꯦꯡꯖꯟꯗꯣꯏꯅꯦ꯫ ꯅꯨꯄꯥꯅ ꯑꯍꯟ ꯑꯣꯏꯔ ꯀꯩꯗꯧꯗꯣꯔꯤꯒꯦ? ꯀꯥꯟꯁꯨ ꯀꯩꯝ ꯀꯥꯟꯅꯔꯣꯏ꯫ ꯅꯨꯄꯤꯅ ꯑꯍꯟ ꯑꯣꯏꯍꯟꯅꯤ ꯑꯩꯈꯣꯏ꯫ ꯑꯩꯈꯣꯏ ꯌꯣꯛꯇꯣꯏꯁꯦ ꯋꯥꯔꯤꯁꯦ꯫ ꯅꯨꯄꯤꯅꯔ ꯅꯨꯄꯥꯅꯔ? ꯍꯥ? ꯑꯗꯨ ꯑꯣꯏꯔꯒꯁꯨ ꯅꯨꯄꯤꯅ ꯑꯍꯟ ꯑꯣꯏꯕ ꯄꯥꯝꯃꯦ ꯑꯩ꯫ ꯑꯩꯅ ꯄꯥꯝꯃꯗꯤ ꯌꯥꯔꯦ꯫ ꯀꯩꯅꯣ ꯈꯪꯗꯦ꯫ ꯑꯗꯣ ꯍꯌꯦꯡꯋꯥꯏ, ꯑꯁꯤꯒꯤ ꯑꯥꯏꯗꯤꯌꯥꯁꯤꯃꯗꯤ ꯑꯩ ꯅꯨꯡꯉꯥꯏꯇꯦꯀꯣ, ꯍꯥꯏꯗꯤ ꯑꯗꯒꯤꯗꯤ ꯅꯨꯄꯥꯅ ꯌꯣꯛꯍꯧꯒꯅꯤꯅ ꯈꯜꯂꯒ ꯇꯧꯕꯁꯦ꯫ ꯁꯥꯒꯠꯁꯤꯀꯣ꯫ ꯑꯗꯒꯤꯗꯤ ꯑꯩꯈꯣꯏꯁꯦ ꯏꯃꯥ ꯏꯆꯥ ꯑꯩꯈꯣꯏ ꯄꯨꯂꯞꯅꯒ ꯃꯄꯥꯟ ꯂꯝꯗꯒ ꯀꯣꯏꯕ ꯆꯠꯇꯅ꯫ ꯍꯥ? ꯍꯥꯏꯗꯤ ꯋꯥꯈꯜꯕꯨ ꯑꯥ ꯌꯧꯔꯨꯔꯕꯅꯤꯅꯦ ꯈꯟꯕꯗ꯫ ꯑꯗꯨꯅꯦ꯫ ꯑꯩꯗꯤ ꯋꯥꯔꯤ ꯌꯥꯝ ꯍꯧꯖꯤꯛ ꯂꯩꯔꯤꯕ ꯕꯨ ꯆꯨꯔꯒ ꯂꯩꯕ ꯀ꯭ꯂꯥꯁ 9, 10ꯗ ꯃꯄꯥꯟ ꯂꯝꯗ ꯀꯣꯏꯕ ꯆꯠꯄꯒꯤ ꯋꯥꯈꯜꯒꯗꯤ 11, 12ꯇ ꯑꯩꯁꯦ ꯕꯨ ꯆꯨꯕ ꯅꯠꯇꯦ꯫ ꯀꯣꯏꯅꯕ ꯃꯁꯦꯟ ꯑꯉꯥꯡ ꯃꯃꯤꯡ ꯊꯣꯜꯂꯦꯗꯣ꯫ ꯑꯗꯨꯒ ꯀꯥꯏꯅꯩꯗꯣ ꯌꯥꯝ ꯃꯥꯟꯖꯜꯂꯛꯑꯕ ꯍꯥꯏꯇꯥꯔꯦ꯫ ꯊꯕꯛ ꯐꯪꯉꯤ ꯑꯣꯏꯗꯦ, ꯅꯪꯅ ꯇꯧꯕ ꯁꯥꯕ ꯑꯃ ꯑꯩꯉꯣꯟꯗ ꯑꯣꯏꯌꯨ, ꯑꯩꯉꯣꯟꯗ ꯂꯣꯏ ꯁꯤꯟꯅꯧꯋꯣ, ꯑꯩ ꯉꯝꯅꯕ ꯇꯧꯒꯦꯅꯦ꯫ ꯀꯣꯏꯔꯤꯁꯦ ꯏꯑꯣꯟ ꯑꯣꯟꯅꯔꯕ ꯀꯩꯅꯣꯝ ꯇꯧꯔꯦ꯫ ꯑꯩꯅ ꯅꯪ ꯀꯣꯏꯔꯦ, ꯅꯪꯅ ꯑꯩ ꯀꯣꯏꯔꯦ꯫ ꯑꯗꯣ ꯍꯧꯖꯤꯛꯀꯥꯟꯒꯤ ꯈꯪꯅꯔꯤꯕ ꯂꯩꯁꯥꯕꯤ ꯄꯥꯈꯪꯁꯤꯡꯁꯦ ꯋꯥꯔꯤ ꯁꯥꯟꯅꯕꯗ ꯑꯉꯥꯡꯒꯁꯦ ꯆꯥꯎꯔꯝꯃꯅꯤꯀꯣ? ꯑꯁ, ꯑꯁ꯫ ꯏꯕꯥꯅꯤꯒꯤꯁꯨ ꯑꯉꯥꯡꯁꯦ ꯑꯩ ꯉꯁꯥꯏ ꯋꯥꯈꯜꯗ ꯆꯥꯎꯊꯣꯛꯈ꯭ꯔꯕꯅꯤ꯫ ꯑꯁ, ꯑꯗꯨꯗꯤ ꯐꯔꯦ, ꯆꯠꯁꯤ ꯂꯥꯛꯑꯣꯁꯦ, ꯂꯥꯏꯐꯝꯒ ꯑꯣꯏꯔꯦ꯫ ꯊꯕꯛꯁꯤꯁꯨ ꯂꯣꯏꯁꯤꯜꯂꯛꯑꯦ꯫ ꯍꯧꯖꯤꯛꯇꯤ ꯄꯩꯁꯥ ꯂꯧꯕꯩ ꯇꯥꯏꯃꯤꯡꯁꯨ ꯌꯧꯔꯕ꯫ ꯑꯗꯨ ꯑꯣꯏꯔꯗꯤ ꯊꯕꯛꯁꯨ ꯂꯣꯏꯔꯛꯄꯩ ꯕꯤꯜꯁꯦ ꯃꯄꯨꯁꯤꯅ ꯄꯩꯁꯥꯁꯦ ꯆꯦꯛ ꯑꯣꯏꯅ ꯁꯠ ꯂꯥꯎ ꯄꯤꯁꯜꯂꯛꯑꯕ꯫ ꯑꯗꯨꯗꯩ ꯄꯩꯁꯥꯗꯣ ꯄꯨꯔꯒ ꯔꯥꯅꯤꯁꯦ ꯎꯅꯔꯕ꯫ ꯔꯥꯅꯤꯁꯦ ꯎꯅꯔꯕ ꯃꯇꯨꯡꯁꯤꯗ ꯃꯥꯅ ꯑꯄꯥꯝꯕ ꯄꯣꯠꯁꯦ ꯇꯦꯛ ꯂꯩꯊꯔꯕ ꯑꯩꯁꯦ꯫ ꯑꯗꯨ ꯅꯨꯃꯤꯠꯇꯨꯗ ꯑꯗꯨꯝ ꯆꯦꯜꯂꯕ꯫ ꯌꯨꯝ ꯐꯖꯕ ꯑꯃꯁꯨ ꯁꯥꯗꯣꯛꯑꯕ꯫ ꯑꯗꯨꯒ ꯃꯥꯅ ꯑꯄꯥꯝ ꯑꯄꯥꯝꯕ ꯂꯩꯖꯗꯅ ꯅꯨꯡꯉꯥꯏꯅ ꯍꯤꯡꯃꯤꯟꯅꯔꯣ꯫ ꯅꯨꯄꯤꯗꯤ ꯂꯨꯅ ꯇꯧꯅꯤꯡꯕꯖꯥꯠꯅꯤ꯫ ꯁꯤꯅꯤꯅꯦ ꯑꯩꯅ ꯉꯍꯥꯟꯗꯩ ꯁꯥꯒꯠꯂꯛꯄ ꯑꯁꯥꯁꯦ꯫ ꯉꯁꯤꯗꯤ ꯑꯩ ꯅꯪꯒꯤ ꯅꯐꯝꯗ ꯁꯔꯄ꯭ꯔꯥꯏꯖ ꯑꯝꯇ ꯎꯠꯀꯦ꯫ ꯀꯩ ꯁꯔꯄ꯭ꯔꯥꯏꯖꯅꯣ? ꯂꯦꯞꯈꯠꯂꯣ꯫ ꯑꯦꯛꯁꯀ꯭ꯌꯨꯁ ꯃꯤ ꯃꯌꯥꯝ, ꯑꯦꯇꯦꯟꯁꯟ ꯄ꯭ꯂꯤꯖ꯫ ꯃꯌꯥꯝ ꯁꯣꯝꯗ ꯑꯝꯇ ꯑꯣꯟꯁꯤꯟꯕꯤꯔꯣ꯫ ꯀꯩꯅꯣ ꯅꯪ ꯇꯧꯔꯤꯗꯨꯕꯣ? ꯑꯩꯒꯤ ꯊꯃꯣꯏꯅ ꯅꯨꯡꯁꯤꯖꯕꯤ ꯅꯍꯥꯛꯄꯨ ꯉꯁꯤ ꯍꯥꯏꯕ ꯅꯨꯃꯤꯠꯁꯤꯗꯒꯤ ꯑꯩꯒꯤ ꯄꯨꯟꯁꯤꯒꯤ ꯈꯣꯡꯂꯣꯏ ꯑꯣꯏꯖꯒꯦ꯫ ꯅꯍꯥꯛꯅ ꯌꯥꯕꯤꯌꯨ꯫ Will you marry me? Yes ꯍꯥꯏꯔꯣꯅꯦ ꯀꯥꯏꯁꯨ ꯍꯥꯏꯔꯤ꯫ ꯌꯦꯁ ꯍꯥꯏꯈ꯭ꯔꯦ, ꯌꯦꯁ ꯍꯥꯏꯈ꯭ꯔꯦ, ꯌꯦꯁ ꯍꯥꯏꯈ꯭ꯔꯦ꯫ ꯌꯨꯝꯕꯨꯅ ꯑꯃꯨꯛ ꯏꯟꯊꯔꯛꯇꯅ꯫ ꯌꯥꯏꯌꯦ꯫ I love Starbucks coffee. ꯑꯁ! ꯑꯩꯅ ꯈꯟꯕꯁꯦ ꯇꯧꯔꯅꯤꯁꯦ ꯈꯟꯗꯤ ꯈꯟꯕꯅꯦꯕ꯫ ꯗꯥꯝ ꯊꯦꯡꯉꯛꯏꯗꯨꯕꯨ ꯀꯩꯒꯤꯅꯣ? ꯀꯔꯤꯅꯣ ꯅꯪ ꯇꯧꯔꯤꯗꯨꯕꯨ? ꯑꯩꯅ ꯂꯥꯛꯏ ꯗ꯭ꯔꯦꯁꯁꯤꯒ ꯅꯪꯅ ꯁꯦꯠꯂꯛꯏꯗꯨꯒ ꯃꯤ ꯃꯌꯥꯝ ꯃꯃꯥꯡꯁꯤꯗ꯫ ꯏ ꯀꯥꯔꯛꯀꯅꯤ꯫ ꯕꯤꯠ ꯂꯩꯇꯦ ꯑꯁꯦꯡꯕ, ꯔꯣꯃꯥꯟꯇꯤꯛ ꯁꯨꯡꯑꯣꯏ ꯑꯣꯏꯗꯦ ꯁꯤ ꯅꯨꯄꯤꯁꯦ ꯑꯁꯦꯡꯕ꯫ ꯅꯪ ꯌꯥꯝꯅ ꯄꯦꯔꯤ ꯄꯦꯔꯥ ꯌꯥꯝ ꯇꯧꯅꯤꯡꯕ꯭ꯔꯥ? ꯊꯛꯎꯔꯅꯨ ꯑꯗꯨꯗꯤ ꯁꯤꯁꯨ꯫ ꯑꯩ ꯂꯣꯏ ꯊꯛꯑꯒꯦ꯫ ꯍꯩ ꯃꯍꯤꯒ ꯑꯩꯅ ꯁꯣꯝꯗ ꯁꯥꯒꯠꯂꯤ ꯑꯁꯥ ꯃꯌꯥꯝꯁꯤꯒ꯫ ꯑꯩꯅ ꯈꯜꯂ ꯂꯥꯛꯏ ꯃꯌꯥꯝꯁꯤꯒ꯫ ꯁꯤꯜꯂꯦ꯫ ꯍꯣꯏꯁꯦ, ꯐꯔꯦꯁꯦ꯫ ꯁꯦ, ꯊꯝꯃꯨꯁꯦ, ꯒ꯭ꯂꯥꯁ ꯑꯝꯇ ꯊꯝꯃꯨꯁꯦ꯫ ꯋꯥ ꯑꯝꯇ ꯍꯥꯏꯒꯦꯁꯦ꯫ ꯀꯩ ꯋꯥꯅꯣ? ꯊꯝꯁꯦ꯫ ꯑꯃ ꯑꯃ ꯑꯣꯏꯔꯦ, ꯂꯣꯏ ꯇꯣꯛꯑꯣ꯫ ꯁꯥꯎꯅꯕ ꯌꯥꯄꯣꯠꯇꯦ꯫ ꯏꯁ꯫ ꯁꯦ, ꯂꯦꯞꯈꯠꯂꯣ꯫ ꯀꯔꯤꯅꯣ ꯅꯣꯛꯐꯦꯠ ꯅꯣꯛꯐꯦꯠꯀ ꯇꯧꯔꯛꯏꯁꯤꯅ? ꯍꯩꯅꯗꯦ, ꯄꯥꯏꯔꯛꯀꯅꯨ ꯃꯤ ꯃꯃꯥꯡꯁꯤꯗ, ꯀꯩꯅꯣꯅꯦ? ꯍꯧꯒꯠꯂꯣ ꯍꯩ꯫ ꯀꯩꯅꯣ ꯅꯍꯥꯟꯈꯩꯅ, ꯏꯁ꯫ ꯁꯤꯠꯀ ꯆꯤꯡꯊꯣꯔꯛꯏꯍꯦ꯫ ꯍꯩꯅꯗꯦ꯫ ꯀꯔꯤꯅꯣ? ꯅꯣꯛꯅꯤꯡꯉꯦ꯫ ꯀꯔꯤꯅꯣ? Excuse me, excuse me, ladies and gentlemen. ꯀꯔꯤꯅꯣ ꯃꯥ ꯇꯧꯔꯤꯁꯤꯕꯣ? ꯍꯩꯅꯗꯦꯀꯣ ꯅꯪ꯫ ꯑꯁ꯫ ꯍꯩꯅꯗꯦꯀꯣ꯫ ꯃꯅꯤꯡꯗꯩꯁꯦ ꯀꯩꯅꯣ ꯃꯥꯅ ꯑꯃꯨꯛ ꯇꯧꯗꯣꯏꯁꯤꯅ? ꯅꯍꯥꯛꯄꯨ ꯉꯁꯤ ꯍꯥꯏꯕ ꯅꯨꯃꯤꯠꯁꯤꯗꯒꯤ ꯑꯩꯒꯤ ꯂꯣꯏꯅꯕꯤ ꯑꯣꯏꯔꯒꯦꯅ ꯍꯥꯏꯖꯔꯤ꯫ ꯍꯩꯅꯗꯦꯍꯦ! ꯀꯔꯤꯅꯣ ꯃꯥ ꯇꯧꯔꯤꯁꯤꯕꯣ? ꯍꯩꯅꯗꯦ꯫ ꯃꯤ ꯃꯃꯥꯡꯗ ꯏꯀꯥꯏꯖꯩ꯫ ꯀꯔꯤꯅꯣꯅꯦ ꯁꯤꯕꯣ? ꯈꯨꯗꯣꯞꯇꯣ ꯑꯩꯅ ꯁꯤꯒꯗꯕꯅꯦ꯫ ꯌꯥꯔꯦ꯫ ꯍꯩꯅꯗꯦ ꯃꯤ ꯃꯃꯥꯡꯗ꯫ ꯍꯧꯒꯠꯂꯣ ꯑꯝꯇ꯫ ꯑꯝꯇ ꯆꯠꯂꯣ ꯍꯥꯏꯁꯦ꯫ ꯂꯥꯛꯑꯣ ꯑꯝꯇ꯫ ꯐꯝꯃꯣ ꯑꯝꯇ꯫ ꯑꯩꯈꯣꯏꯁꯨ ꯑꯝꯇ ꯆꯥꯒꯦ ꯑꯝꯇ꯫ ꯕꯣꯛꯁꯇꯣ ꯄꯤꯔꯛꯑꯣ꯫ ꯃꯅꯤꯄꯨꯔꯅꯤꯅꯦ ꯁꯤ꯫ ꯑꯁ, ꯑꯁ꯫ ꯃꯤ ꯃꯃꯥꯡꯗ ꯑꯩꯁꯦ ꯅꯪꯅ ꯆꯥꯛ ꯍꯥꯠꯂꯦꯕ꯫ ꯁꯤꯅ ꯀꯥꯏꯗꯩ ꯈꯨꯗꯣꯞꯅꯣ? ꯌꯥꯔꯦ, ꯁꯟ ꯀꯌꯥꯅꯣ? ꯁꯅꯥꯒꯤ ꯅꯠꯇ꯭ꯔꯣ? ꯌꯦꯡꯉꯨꯅꯦ, ꯑꯩꯅ ꯁꯣꯝꯗ꯫ ꯌꯥꯔꯦꯁꯦ, ꯊꯛꯇꯣꯛꯑꯁꯦ꯫ ꯐꯅꯕꯨ ꯅꯨꯡꯉꯥꯏ꯫ ꯃꯤ ꯃꯥꯏ ꯏꯀꯥꯏꯖꯩꯌꯦ꯫ ꯅꯪ ꯇꯧꯔꯤꯗꯣ ꯈꯪꯕ꯭ꯔꯥ? ꯏꯀꯥꯏꯔꯝꯃꯤ꯫ ꯆꯝꯄ꯭ꯔꯥ ꯇꯥꯔꯦ, ꯆꯝꯄ꯭ꯔꯥ ꯇꯥꯔꯦ꯫ ꯐꯣꯔꯦꯟꯒꯤ ꯇꯥꯏꯞꯇꯒ ꯃꯥꯅ ꯀꯩꯅꯣ ꯍꯪꯒꯣꯏ ꯌꯥꯝꯅ꯫ ꯇꯜꯂꯤꯀꯣ, ꯅꯪ ꯍꯩꯅꯗꯦꯀꯣ꯫ ꯇꯧꯔꯛꯀꯅꯨ꯫ ꯏꯀꯥꯏꯖꯩꯌꯦ꯫ ꯌꯥꯝ ꯂꯥꯡꯒꯅꯣ ꯑꯝꯇ꯫ ꯉꯥꯛꯇ ꯇꯨꯃꯤꯟ ꯂꯩꯁꯦ꯫ ꯁꯤ ꯃꯅꯤꯄꯨꯔꯅꯦ꯫ ꯅꯣꯏ ꯇꯧꯔꯤ ꯔꯣꯃꯥꯟꯁꯇꯣ ꯁꯤ ꯐꯣꯔꯦꯟ ꯅꯠꯇꯦ꯫ ꯅꯣꯏ ꯆꯥꯔꯤꯗꯣ ꯑꯗꯨꯝ ꯐꯖꯅ ꯑꯗꯨꯝ ꯆꯥꯎꯋꯣ꯫ ꯑꯩꯈꯣꯏꯁꯨ ꯈꯤꯇ ꯆꯥꯈꯤꯒꯦ ꯑꯝꯇ꯫ ꯅꯨꯡꯉꯥꯏꯔꯝꯅꯤꯅ, ꯍꯥ? ꯀꯥꯏꯗ꯭ꯔꯣ ꯅꯃꯥꯏꯗꯣ? ꯐꯣꯔꯦꯟ ꯌꯥꯝ ꯁꯥꯗꯅ꯫ ꯃꯤꯅ ꯉꯥꯡꯕꯗꯤ ꯉꯥꯡꯖꯁꯅꯨ꯫ ꯅꯪꯃꯛꯅ ꯑꯗꯨꯃꯥꯏꯅ ꯇꯧꯕꯗꯨꯗꯤ꯫ ꯂꯦꯗꯤꯁ ꯑꯦꯟ ꯖꯦꯟꯇꯜꯃꯦꯟ ꯀꯥꯏꯅꯒ꯫ ꯐꯔꯝꯃꯅꯤ ꯍꯧꯖꯤꯛꯇꯤ ꯃꯤꯅ ꯉꯥꯡꯉꯛꯑꯦ꯫ ꯅꯪ ꯏꯀꯥꯏꯗ꯭ꯔꯣ ꯅꯪ ꯃꯤ ꯃꯃꯥꯡꯗ? ꯏꯀꯥꯏꯗꯦ꯫ ꯑꯩ ꯅꯨꯄꯤꯗ ꯑꯩ ꯂꯨꯍꯣꯡꯒꯦꯅ ꯑꯦꯡꯒꯦꯖꯃꯦꯟ ꯄ꯭ꯔꯣꯄꯣꯁ ꯇꯧꯕꯗ ꯑꯩ ꯀꯩꯅꯣ ꯏꯀꯥꯏ? ꯃꯅꯤꯄꯨꯔ, ꯐꯣꯔꯦꯟ ꯅꯠꯇꯦ꯫ ꯆꯠꯂꯣ ꯑꯥꯗ, ꯑꯥꯗ ꯆꯠꯂꯣ ꯅꯪ, ꯑꯥꯗ ꯇꯧꯔꯨꯔꯣ ꯆꯠꯂꯣ꯫ ꯊꯣꯡꯕ ꯃꯃꯥꯏꯗꯨꯗ꯫ ꯀꯩ ꯀꯥꯟꯅꯕꯗ ꯏꯀꯥꯏꯕꯅ ꯁꯤꯔꯦ ꯑꯩ꯫ ꯃꯤ ꯃꯃꯥꯡꯁꯦ ꯏꯀꯥꯏꯕ꯫ Will you marry me, guys? ꯑꯝꯇ ꯍꯧꯒꯠꯂꯣ꯫ ꯅꯃꯤꯠꯀꯗꯣ ꯌꯦꯡꯒꯅꯣ꯫ ꯏꯀꯥꯏꯖꯩ ꯃꯤ ꯃꯃꯥꯡꯗ꯫ ꯑꯩꯒꯤ ꯄꯨꯟꯁꯤꯁꯦ ꯔꯣꯃꯥꯟꯁ ꯌꯥꯎꯗꯅ ꯁꯤꯗꯧꯔꯕꯅꯤ꯫ ꯇꯥꯃꯣ꯫ ꯇꯥꯃꯣ, ꯇꯥꯕꯤꯕ꯭ꯔꯣ? ꯀꯅꯥꯅꯣ? ꯑꯣ, ꯑꯩꯅꯦ, ꯂꯣꯌꯥꯅꯦ, ꯇꯥꯃꯣ꯫ ꯑꯣ, ꯊꯣꯛꯂꯛꯑꯦ, ꯊꯣꯛꯂꯛꯑꯦ꯫ ꯑꯣ꯫ ꯑꯣꯏ, ꯂꯣꯌꯥ, ꯀꯩꯗꯧꯔꯦ? ꯀꯩ ꯇꯥꯟꯁꯤꯒꯦ? ꯊꯕꯛꯇꯣ ꯂꯣꯏꯁꯤꯜꯂꯛꯑꯕ꯫ ꯑꯗ ꯇꯥꯃꯣꯗ ꯁꯦꯜꯗꯣ ꯄꯤꯕꯤꯅꯕꯅ ꯂꯥꯛꯆꯩꯕ꯫ ꯕꯤꯜꯁꯨ ꯀꯥꯏꯊꯔꯛꯇꯦ꯫ ꯁꯦꯜꯗꯨꯒꯤ ꯑꯣꯏꯅꯗꯤ ꯑꯩꯁꯨ ꯒꯥꯔꯤ ꯂꯩꯔꯝꯕ ꯃꯥꯟꯆꯥꯡ ꯒꯥꯔꯤ ꯂꯣꯏ ꯕꯅꯥꯟ ꯊꯝꯃꯒ ꯊꯕꯛꯇꯣ ꯂꯣꯏꯁꯤꯟꯅꯕ ꯍꯣꯠꯅꯕꯅꯤ꯫ ꯂꯣꯌꯥ, ꯑꯗꯨ ꯍꯟꯗꯛꯀꯤꯗꯤ ꯎꯄꯥꯏ ꯂꯩꯇꯦ꯫ ꯃꯇꯝ ꯈꯤꯇꯪꯗꯪ ꯉꯥꯏꯔꯣ ꯀꯣ꯫ ꯑꯁ, ꯑꯗꯨꯃꯥꯏꯅ ꯇꯧꯔꯣ꯫ ꯑꯩꯉꯣꯟꯗꯗꯤ ꯐꯔꯛ ꯇꯥꯗꯧꯔꯤ ꯇꯥꯃꯣ꯫ ꯅꯪ ꯑꯗꯨꯃꯥꯏꯅ ꯇꯧꯔꯣ, ꯑꯩ ꯎꯄꯥꯏ ꯁꯨꯡꯂꯩ ꯂꯩꯇꯦ ꯑꯗꯨꯅꯅꯦ ꯀꯣ꯫ ꯐꯔꯦ, ꯑꯩ ꯁꯣꯝꯗ ꯊꯕꯛ ꯑꯃꯁꯨ ꯈꯤꯇꯪ ꯇꯧꯔꯤ-ꯀꯣ꯫ ꯑꯗꯨꯃꯥꯏꯅ ꯇꯧꯔꯣ꯫ ꯑꯦ, ꯑꯝꯇ ꯆꯪꯉꯨꯒꯦꯀꯣ꯫ ꯆꯣ, ꯆꯣ, ꯀꯣꯟꯅ ꯇꯥꯟꯅꯔꯁꯤꯀꯣ꯫ ꯑꯁ, ꯑꯩꯅ ꯁꯥꯒꯠꯂꯨꯏ ꯑꯁꯥ ꯃꯌꯥꯝꯁꯤꯒ ꯇꯧꯊꯣꯔꯛꯏꯁꯤꯒ ꯑꯩꯒꯤ ꯂꯥꯏꯕꯛꯁꯦ ꯁꯤꯒꯨꯝꯕ ꯖꯨꯠ ꯆꯥꯗꯕ ꯉꯥꯛꯇꯅꯦꯕ ꯑꯩꯅ ꯇꯧꯔꯤꯁꯦ꯫ ꯑꯁ, ꯀꯩꯅꯣ ꯑꯩ ꯇꯧꯗꯣꯏꯁꯤꯕꯣ? ꯑꯁ꯫ ꯀꯣꯂꯦꯖꯁꯨ ꯌꯧꯔꯦ꯫ ꯑꯗꯣ ꯉꯁꯤꯒꯤꯗꯤ ꯀꯃꯥꯏꯅ ꯇꯧꯗꯣꯏꯕ ꯑꯦꯛꯖꯥꯝꯁꯦ? ꯐꯖꯅ ꯄꯥꯔꯛꯄ꯭ꯔꯣ? ꯕꯦꯛ, ꯉꯔꯥꯡꯁꯨ ꯕꯦꯛ꯫ ꯔꯣꯃꯥꯟꯇꯤꯛ ꯌꯥꯝ ꯄꯥꯝꯃꯤꯅꯦꯅ ꯑꯍꯤꯡꯗ ꯐꯣꯟ ꯄꯥꯏꯍꯜꯂꯒ ꯇꯨꯝꯍꯟꯕ, ꯂꯥꯏꯔꯤꯛ ꯄꯥꯅꯕ ꯃꯇꯝꯁꯨ ꯐꯪꯗꯕ, ꯑꯗꯨꯒꯤ ꯑꯦꯛꯖꯥꯝꯁꯨ ꯕꯦꯛ ꯆꯥꯕ, ꯆꯍꯤ ꯑꯃꯃꯨꯛ ꯗ꯭ꯔꯣꯞ ꯇꯧꯔꯅꯤ꯫ ꯀꯞꯄ ꯇꯣꯛꯑꯣꯕ꯫ ꯁꯤ ꯂꯩꯁꯤ ꯑꯃꯨꯛ ꯍꯥꯏꯔꯨꯗꯅ꯫ ꯀꯞꯄꯅꯨ, ꯇꯣꯛꯑꯁꯦ, ꯌꯥꯔꯦꯕꯁꯦ, ꯍꯌꯦꯡꯈꯩ ꯇꯧꯔꯔꯣꯏꯕꯁꯦ꯫ ꯇꯣꯛꯑꯁꯦ꯫ ꯑꯦꯛꯖꯥꯝ ꯊꯥꯔꯝꯗꯥꯏꯗ ꯑꯗꯨꯃꯥꯏꯅ ꯀꯞꯄ ꯐꯠꯇꯦ, ꯇꯣꯛꯑꯣ꯫ ꯁꯦ, ꯇꯣꯛꯑꯣ꯫ ꯍꯌꯦꯡꯈꯩꯗꯤ ꯇꯧꯅꯨꯀꯣ꯫ ꯇꯧꯔꯔꯣꯏ, ꯇꯧꯔꯔꯣꯏ, ꯇꯣꯛꯑꯣ꯫ ꯃꯔꯝ ꯃꯣꯛꯄꯅꯤ꯫ ꯑꯣ, ꯋꯥꯈꯜ ꯂꯨꯔ ꯃꯥꯜꯂꯦ꯫ ꯌꯥꯔꯦꯁꯦ, ꯇꯣꯛꯑꯁꯦ꯫ ꯄꯥꯏꯔꯛꯀꯅꯣ꯫ ꯇꯣꯛꯄꯅꯣ? ꯁꯤ ꯄꯨꯔꯥ ꯍꯤꯡꯆꯥꯕꯤꯅꯤꯅꯦ꯫ ꯅꯪꯅ ꯅꯠꯇ꯭ꯔꯣ ꯁꯦ? ꯏꯁ, ꯑꯩꯉꯣꯟꯗ ꯇꯥꯏꯅꯔꯤꯕ? ꯑꯩꯅ ꯑꯣꯟꯂꯥꯏꯟ ꯑꯣꯏꯅ ꯅꯨꯡꯗꯥꯡꯗ ꯅꯨꯃꯤꯠ ꯆꯨꯞꯄ ꯐꯣꯟ ꯄꯥꯏꯔ ꯂꯩꯔꯁꯨ, ꯑꯩ ꯅꯉꯣꯟꯗ ꯋꯥ ꯃꯆꯦꯠ ꯑꯃ ꯉꯥꯡꯕ꯭ꯔꯥ? ꯅꯪ ꯔꯣꯃꯥꯟꯇꯤꯛ ꯑꯣꯏꯕ ꯌꯥꯝ ꯄꯥꯝꯗꯥꯏꯅꯦ ꯅꯪ? ꯅꯪꯅ ꯐꯣꯟ ꯄꯥꯏꯍꯜꯂ ꯇꯨꯝꯕꯗꯒꯤ ꯑꯩ ꯍꯧꯖꯤꯛ ꯑꯩꯉꯣꯟꯗꯒ ꯇꯥꯏꯅꯔꯤ꯫ ꯂꯥꯏꯔꯤꯛ ꯄꯥꯕꯩ ꯃꯇꯝ ꯑꯝꯇ ꯐꯪꯗꯗꯅ ꯐꯦꯜ ꯑꯣꯏꯔꯦꯕ꯫ ꯕꯦꯛ ꯆꯥꯔꯦꯕ꯫ ꯅꯪ ꯂꯥꯏꯔꯤꯛꯇꯤ ꯍꯩꯖꯗ꯭ꯔꯒꯁꯨ ꯑꯩꯉꯣꯟꯗ ꯇꯥꯏꯅꯔꯤꯕ? ꯇꯣꯛꯑꯣ ꯌꯥꯔꯦꯕ꯫ ꯇꯣꯏ! ꯑꯩꯅ ꯀꯞꯅꯤꯡꯉꯕ ꯐꯥꯎꯕ ꯀꯞꯈꯤꯅꯤ꯫ ꯌꯥꯔꯣꯏ ꯅ? ꯌꯥꯔꯣꯏ꯫ ꯌꯥꯔꯣꯏ? ꯌꯥꯔꯣꯏ꯫ ꯇꯣꯛꯑꯣ꯫ ꯍꯣꯔꯦꯟ ꯉꯟꯇꯥ ꯂꯧ ꯂꯥꯛꯑꯣ꯫ ꯁꯤ ꯄꯨꯈ꯭ꯔꯒꯦ꯫ ꯆꯥꯕꯩꯅꯦ ꯍꯥꯏꯔꯗꯤ ꯀꯞꯄꯕꯨ ꯇꯣꯛꯏꯅꯦ꯫ ꯆꯠꯂꯒꯦ꯫ ꯐꯤꯕꯝꯁꯤꯗꯤ꯫ ꯍꯣꯏ, ꯍꯣꯏ, ꯍꯣꯏ꯫ ꯃꯑꯣꯡ ꯑꯃꯒꯤ ꯅꯨꯄꯤꯅꯦ ꯑꯩꯒ ꯅꯨꯡꯁꯤꯅꯔꯤ ꯅꯨꯄꯤꯁꯦ꯫ ꯑꯣꯀꯦ꯫ ꯀꯩꯅꯣ, ꯉꯁꯤꯗꯤ ꯑꯩ ꯅꯨꯄꯤꯁꯦ ꯃꯁꯛ ꯌꯥꯝꯅ ꯐꯖ ꯂꯩꯔꯝꯃꯦ, ꯀꯃꯥꯏꯅ ꯇꯧꯔꯤꯅꯣ? ꯐꯦꯜ ꯑꯣꯏ, ꯏꯁ, ꯏꯁ꯫ ꯑꯗꯣ, ꯉꯁꯤꯗꯒꯤꯗꯤ ꯏꯕꯥꯅꯤꯁꯦ ꯆꯦꯜꯂꯕꯅꯤꯀꯣ? ꯃꯥꯅ ꯆꯦꯜꯂꯕꯅꯤ꯫ ꯑꯩꯕꯨ ꯅꯪꯅ ꯄꯨꯟꯁꯤ ꯆꯨꯞꯄꯒꯤ ꯊꯥꯗꯣꯛꯂꯔꯣꯏꯀꯣ? ꯑꯁ, ꯊꯤ ꯔꯣꯃꯥꯟꯇꯤꯛ ꯑꯣꯏꯁꯤꯜꯂꯛꯑꯦ ꯁꯤꯗꯤ꯫ ꯉꯍꯥꯟꯈꯩ, ꯀꯩꯅꯣ, ꯉꯍꯥꯟꯈꯩ ꯈꯥꯛꯑ ꯊꯝꯃꯤꯔꯣ ꯑꯗꯨ ꯃꯌꯥꯝꯗꯣ? ꯍꯧꯖꯤꯛꯄꯨ ꯑꯩꯅ ꯅꯍꯥꯟꯈꯩ ꯇꯧꯕ ꯃꯑꯣꯡ ꯃꯇꯧꯗꯣ ꯑꯗꯨꯝ ꯇꯧꯔꯒ ꯂꯩꯕ ꯌꯥꯒꯗ꯭ꯔꯣ? ꯑꯁ, ꯑꯩꯅ ꯌꯥꯝ ꯄꯥꯝꯖꯕꯗꯣ ꯍꯧꯖꯤꯛꯇ ꯆꯦꯜꯂꯀꯥꯟꯗ ꯅꯤꯡꯕ ꯊꯨꯡꯉꯛꯑꯦ꯫ ꯑꯗꯣ ꯗꯗꯥ, ꯗꯗꯥꯅꯁꯨ ꯑꯩꯕꯨ ꯄꯨꯟꯁꯤ ꯆꯨꯞꯄꯒꯤ ꯊꯥꯗꯣꯛꯄꯤꯒꯅꯨꯀꯣ꯫ ꯑꯩ ꯊꯥꯗꯣꯛꯑꯣꯏ, ꯁꯨꯛꯊꯥ ꯊꯥꯗꯣꯛꯑꯣꯏ꯫ ꯑꯁ, ꯀꯩꯅꯣ, ꯑꯩ ꯌꯥꯝ ꯍꯔꯥꯎꯋꯦ꯫ ꯑꯩꯅ ꯉꯍꯥꯟꯈꯩ ꯄꯥꯝꯖꯕ ꯔꯣꯃꯥꯟꯇꯤꯛꯇꯣ ꯉꯁꯤꯗꯤ ꯑꯁ꯫ ꯑꯁ, ꯀꯥꯏ꯫ ꯑꯩ ꯗꯗꯥꯗ ꯑꯃꯨꯛꯇꯪ ꯈꯨꯔꯨꯝꯖꯒꯦ꯫ ꯏꯁ꯫ ꯗꯗꯥꯁꯦ ꯉꯁꯤꯗꯒꯤꯗꯤ ꯋꯥꯔꯤꯁꯦ꯫ ꯍꯦꯛ ꯃꯤꯠꯅ ꯎꯕ ꯏꯁꯣꯔꯃꯛꯅꯤ ꯈꯟꯖꯔꯤꯕꯅꯤ꯫ ꯑꯁ, ꯔꯥꯅꯤ, ꯑꯁ, ꯑꯩ ꯗꯗꯥ ꯄꯦꯜꯂꯦ, ꯔꯥꯅꯤ ꯒꯥꯏ꯫ ꯇꯥꯕꯗ꯫ ꯑꯗꯣ, ꯁꯦ꯫ ꯀꯔꯤ ꯎꯊꯣꯛꯑꯒꯕ? ꯃꯪ ꯑꯣꯏꯍꯟꯕꯤꯒꯅꯨꯀꯣ, ꯃꯪ ꯑꯣꯏꯍꯟꯕꯤꯒꯅꯨꯀꯣ꯫ ꯑꯦ, ꯃꯪ ꯅꯠꯇꯤꯌꯦ꯫ ꯗꯗꯥ, ꯃꯪ ꯅꯠꯇꯦꯁꯨ ꯍꯥꯏꯔꯤ꯫ ꯊꯣꯡ ꯍꯥꯡꯉꯣ꯫ ꯀꯩꯅꯣ ꯏꯕꯥꯅꯤ ꯁꯨꯃꯥꯏꯅ ꯐꯝꯃꯤ? ꯑꯣ꯫ ꯊꯣꯡ ꯍꯥꯡꯉꯣꯕꯨ ꯀꯩꯅꯣ? ꯊꯣꯡꯁꯦ ꯍꯥꯡꯉꯣ ꯍꯥꯏꯕ꯫ ꯊꯣꯡ ꯂꯣꯜꯂꯤꯁꯤꯗꯤ꯫ ꯊꯣꯡꯁꯦ ꯍꯥꯡꯉꯣ ꯍꯥꯏꯕ꯫ ꯊꯣꯡꯁꯦ ꯍꯥꯡꯉꯣ ꯍꯥꯏꯕ꯫ ꯑꯩꯅ ꯃꯥꯜꯂꯕ, ꯑꯦꯛꯖꯥꯝ ꯂꯣꯏꯔ ꯊꯣꯛꯂꯛꯄ ꯃꯥꯜꯂꯦ꯫ ꯍꯥꯏꯕ꯫ ꯑꯁ, ꯃꯪꯒ ꯄꯨꯡꯆꯥꯏ ꯍꯦꯛ ꯆꯥꯏ꯫ ꯑꯁꯦꯡꯕ ꯃꯪꯅꯦ, ꯑꯩꯗꯤ ꯑꯁꯦꯡꯕꯅꯦꯅ ꯈꯜꯂꯨꯕꯅꯦ, ꯃꯪ ꯑꯣꯏ ꯂꯩꯔꯝꯃꯦ꯫ ꯊꯣꯡ ꯍꯥꯡꯉꯣ, ꯊꯣꯡꯁꯦ ꯍꯥꯡꯉꯣ꯫ ꯍꯥꯡꯒꯦ ꯍꯦꯛ, ꯁꯣꯝꯗ ꯂꯥꯎ꯫ ꯑꯩꯅ ꯉꯁꯤꯁꯦ ꯃꯪꯁꯦ ꯑꯣꯏꯔꯝꯗ꯭ꯔꯗꯤ ꯉꯛꯀ ꯂꯣꯏ ꯇꯦꯛꯄ ꯇꯥꯔꯦ꯫ ꯁꯤꯕꯨ ꯍꯦꯛ ꯃꯪ ꯑꯣꯏ ꯂꯩꯔꯝꯃꯦꯕ꯫ ꯍꯥꯡꯉꯕꯅꯦ ꯊꯣꯡꯗꯣ꯫ ꯊꯣꯡ ꯍꯥꯡꯕꯕꯨ ꯍꯩꯇꯦꯕ꯫ ꯀꯔꯤ ꯋꯥꯈꯜꯕꯨ ꯈꯜꯂꯤꯅꯣ ꯍꯥꯏꯕꯅꯤꯗ, ꯑꯗꯨꯝ ꯎꯪꯉꯒ ꯂꯩꯔꯤꯗꯨꯕꯣ? ꯀꯅꯥꯏ ꯋꯥꯈꯜ ꯈꯟꯗꯣꯔꯤꯒꯦ ꯅꯪꯒꯤ ꯅꯠꯇꯗꯤ? ꯑꯩ ꯀꯩ ꯋꯥꯈꯜ ꯈꯜꯂꯤꯕ? ꯏꯕꯥꯅꯤ ꯍꯧꯖꯤꯛ ꯑꯩ ꯋꯥꯈꯜꯗꯨꯗ ꯏꯕꯥꯅꯤ ꯆꯦꯜꯂ ꯂꯩꯔꯝꯃꯦ꯫ ꯉꯁꯤ ꯆꯦꯜꯂꯅꯤ ꯑꯩ꯫ ꯅꯪ ꯋꯥꯈꯜꯗ ꯆꯦꯜꯂꯦꯅ ꯍꯧꯖꯤꯛ ꯆꯦꯜꯂꯗꯣꯏꯕ? ꯆꯦꯜꯂꯅꯤ꯫ ꯑꯦꯛꯖꯥꯝꯅ ꯀꯃꯥꯏꯅ ꯇꯧꯕ? ꯀꯔꯤ ꯑꯥꯒ ꯅꯨꯡꯁꯤꯠꯇꯣ ꯐꯥ ꯐꯥꯗꯅ ꯆꯥ ꯌꯥꯒꯗ꯭ꯔꯣ? ꯑꯗꯨꯗ ꯈꯪꯗꯦ, ꯆꯦꯜꯂꯅꯤ ꯑꯩ꯫ ꯇꯥꯅꯤꯡꯗꯦ, ꯇꯥꯅꯤꯡꯗꯦ, ꯑꯩ ꯉꯝꯃꯣꯏꯀꯣ, ꯑꯩ ꯉꯝꯃꯣꯏ꯫ ꯑꯩ ꯃꯪ ꯆꯦꯟꯕ ꯌꯥꯔꯣꯏ, ꯆꯦꯟꯕ ꯌꯥꯔꯣꯏ꯫ ꯀꯔꯤ ꯃꯪꯐꯥꯎꯅꯍꯜꯂꯅꯤꯕ? ꯑꯩꯁꯦ ꯅꯪꯅ ꯂꯧꯕꯁꯦ ꯑꯩꯒꯤ ꯅꯪꯒꯤ ꯗ꯭ꯔꯤꯝꯂꯣ? ꯑꯩꯒꯤ ꯅꯨꯄꯤꯁꯦ ꯉꯁꯤꯗꯤ ꯃꯁꯛꯁꯦ ꯑꯣꯟꯊꯣꯛ ꯐꯖꯈ꯭ꯔꯦꯗ꯫ ꯆꯠꯂꯣ ꯍꯦ! ꯍꯩꯅꯗꯦ꯫ ꯆꯦꯜꯂꯤꯅꯦ ꯑꯁꯦꯡꯕꯩ꯫ ꯉꯁꯥꯏ ꯑꯩꯒꯤ ꯃꯪꯗ ꯇꯧꯔꯝꯕꯗꯣ ꯆꯞ ꯃꯥꯟꯅꯔꯦꯅ ꯈꯜꯂꯨꯕꯅꯦ꯫ ꯍꯦꯛꯇ ꯊꯣꯛꯎꯕ ꯃꯤ ꯇꯧꯔꯛꯀꯅꯤꯕ ꯃꯁꯤ ꯅꯨꯄꯤꯁꯦ꯫ ꯑꯩ ꯍꯩꯅꯗꯦꯕ, ꯑꯩ ꯌꯥꯝ ꯍꯩꯅꯗꯦꯕ, ꯀꯩꯅꯣꯝ ꯇꯧꯋꯦꯕ, ꯍꯩꯅꯗꯦꯕ ꯑꯩ꯫ ꯀꯔꯤꯒꯤꯅꯣꯕ ꯅꯪ ꯀꯩ ꯂꯥꯏꯅ ꯁꯥꯔꯛꯄꯅꯣ ꯅꯪꯁꯦ? ꯅꯪ ꯔꯣꯃꯥꯟꯇꯤꯛ ꯑꯣꯏꯕ ꯌꯥꯝ ꯄꯥꯝꯕ꯭ꯔꯣ? ꯄꯥꯝꯗꯗꯤ ꯀꯩꯅꯣ? ꯑꯩ ꯍꯩꯅꯗꯦ꯫ ꯃꯃꯤꯠ ꯃꯅꯥꯁꯦ ꯍꯤꯡꯆꯥꯕꯤꯒꯤ ꯇꯥꯏꯞ ꯌꯦꯡꯉꯦ꯫ ꯉꯁꯥꯏ ꯋꯥꯈꯜꯗꯨꯗꯅꯦ, ꯋꯥꯈꯜꯅ ꯍꯦꯟꯅ ꯐ ꯂꯩꯔꯝꯃꯦ ꯏꯕꯦꯝꯃ ꯅꯪ ꯀꯣꯏꯕꯁꯦ꯫ ꯑꯁꯦꯡꯕꯩ ꯀꯣꯏꯔꯝꯃꯣꯏꯗ, ꯋꯥꯈꯜꯗ ꯑꯣꯏ ꯀꯣꯏꯔꯝꯒꯗꯕꯅꯤ꯫ ꯍꯩꯅꯗꯦ ꯍꯥꯏꯕ ꯑꯩꯗꯣ, ꯑꯩꯗꯣ ꯍꯩꯅꯗꯦ ꯍꯥꯏꯕ꯫ ꯌꯥꯝ ꯍꯩꯅꯔꯣꯏꯗꯧꯔꯤ ꯃꯁꯤ ꯅꯨꯄꯤꯁꯦ꯫ ꯀꯔꯤꯅꯣ ꯈꯪꯗꯦꯅꯦ꯫ ꯔꯣꯃꯥꯟꯁꯅꯤ ꯀꯥꯏ꯫ ꯍꯩꯅꯗꯦ ꯍꯥꯏꯕ ꯑꯩ꯫ ꯀꯩꯅꯣꯝ ꯇꯧꯋꯦꯕ, ꯍꯩꯅꯗꯦꯕ, ꯌꯥꯝ ꯍꯩꯅꯗꯦꯕ꯫ ꯏꯁꯥꯁꯤꯗ ꯍꯪꯒꯣꯏꯕ ꯑꯃ ꯄꯣꯛꯑꯦꯕ꯫ ꯑꯁ, ꯑꯩ ꯁꯥꯎꯅꯤꯡꯉꯦ꯫ ꯉꯟꯁꯨ ꯉꯜꯂꯤ, ꯅꯪ ꯊꯤꯜꯂꯒꯦ ꯂꯥꯛꯑꯣ꯫ ꯀꯔꯤ? ꯀꯔꯤꯕ? ꯅꯪ ꯊꯤꯜꯂꯒꯦꯕ, ꯉꯟꯁꯨ ꯉꯜꯂꯤꯕ꯫ ꯂꯥꯛꯑꯣ, ꯑꯩ ꯑꯇꯣꯞꯄ ꯑꯣꯏꯅ ꯆꯦꯜꯂꯒꯦ꯫ ꯅꯪꯒ ꯀꯣꯏꯔ ꯇꯣꯛꯅꯔꯅꯤ ꯉꯁꯤꯗꯩ ꯅꯪꯒ ꯑꯩꯒ꯫ ꯆꯦꯅꯤꯅ ꯆꯦꯜꯂꯒ ꯅꯪ ꯅꯀꯣꯛꯁꯤꯗ ꯁꯨꯗꯒꯦ꯫ ꯂꯣꯏꯔꯦ꯫ ꯁꯨꯗꯒꯦ꯫ BTS꯫ ꯉꯁꯤꯗꯤ ꯑꯩ ꯅꯪꯒꯤ ꯅꯐꯝꯗ ꯁꯔꯄ꯭ꯔꯥꯏꯖ ꯑꯝꯇ ꯎꯠꯀꯦ꯫ ꯀꯩ ꯁꯔꯄ꯭ꯔꯥꯏꯖꯅꯣ? ꯂꯦꯞꯈꯠꯂꯣ꯫ Excuse me, ꯃꯌꯥꯝ, ꯑꯦꯇꯦꯟꯁꯟ ꯄ꯭ꯂꯤꯖ꯫ ꯃꯌꯥꯝ ꯁꯣꯝꯗ ꯑꯝꯇ ꯑꯣꯟꯁꯤꯟꯕꯤꯔꯣ꯫ ꯀꯩꯅꯣ ꯅꯪ ꯇꯧꯔꯤꯗꯨꯕꯣ? ꯑꯩꯒꯤ ꯊꯃꯣꯏꯅ ꯅꯨꯡꯁꯤꯖꯕꯤ ꯅꯍꯥꯛꯄꯨ ꯉꯁꯤ ꯍꯥꯏꯕ ꯅꯨꯃꯤꯠꯁꯤꯗꯒꯤ ꯑꯩꯒꯤ ꯄꯨꯟꯁꯤꯒꯤ ꯈꯣꯡꯂꯣꯏ ꯑꯣꯏꯖꯒꯦ꯫ ꯅꯍꯥꯛꯅ ꯌꯥꯕꯤꯌꯨ꯫ Will you marry me? ꯍꯣꯏ ꯍꯥꯏꯌꯨꯅꯦꯍꯦ ꯀꯥꯏ꯫ ꯍꯦꯄꯤ ꯚꯦꯂꯦꯟꯇꯥꯏꯟ ꯒ ꯂꯥꯎꯔꯛꯏ꯫ ꯑꯩꯅ ꯅꯍꯥꯟꯈꯩ ꯇꯧꯕ ꯃꯑꯣꯡ ꯃꯇꯧꯗꯣ ꯑꯗꯨꯝ ꯇꯧꯔꯒ ꯂꯩꯕ ꯌꯥꯒꯗ꯭ꯔꯣ? ꯑꯁ, ꯑꯩꯅ ꯌꯥꯝ ꯄꯥꯝꯖꯕꯗꯣ ꯍꯧꯖꯤꯛꯇ ꯆꯦꯜꯂꯀꯥꯟꯗ ꯅꯤꯡꯕ ꯊꯨꯡꯉꯛꯏ꯫ ꯑꯗꯨ ꯗꯗꯥ, ꯗꯗꯥꯅꯁꯨ ꯑꯩꯕꯨ ꯄꯨꯟꯁꯤ ꯆꯨꯞꯄꯒꯤ ꯊꯥꯗꯣꯛꯄꯤꯒꯅꯨꯀꯣ꯫ ꯑꯩ ꯊꯥꯗꯣꯛꯑꯣꯏ, ꯁꯨꯡꯊꯥ ꯊꯥꯗꯣꯛꯑꯣꯏ꯫ ꯑꯁ, ꯀꯩꯅꯣ, ꯑꯩ ꯌꯥꯝ ꯍꯔꯥꯎꯋꯦ꯫ ꯑꯩꯅ ꯉꯍꯥꯟꯈꯩ ꯄꯥꯝꯖꯕ ꯔꯣꯃꯥꯟꯇꯤꯛꯇꯣ ꯉꯁꯤꯗꯤ, ꯑꯁ꯫ ꯑꯗꯣ ꯑꯩ ꯗꯗꯥꯗ ꯑꯃꯨꯛꯇꯪ ꯈꯨꯔꯨꯝꯖꯒꯦ꯫ ꯗꯗꯥꯁꯦ ꯉꯁꯤꯗꯒꯤꯗꯤ ꯑꯩꯒꯤ ꯍꯦꯛ ꯃꯤꯠꯅ ꯎꯕ ꯏꯁꯣꯔꯃꯛꯅꯤ ꯈꯟꯖꯔꯤꯕꯅꯤ꯫ ꯑꯁ, ꯔꯥꯅꯤ, ꯑꯁ, ꯑꯩ ꯗꯗꯥ ꯄꯦꯜꯂꯦ ꯅꯪ ꯋꯥꯍꯩ ꯃꯌꯥꯝꯁꯤ ꯇꯥꯕꯗ꯫ ꯑꯗꯣ, ꯁꯦ, ꯑꯩꯕꯨ ꯀꯩꯅꯣ, ꯉꯁꯤꯁꯦ ꯃꯪ ꯑꯣꯏꯍꯟꯕꯤꯒꯅꯨꯀꯣ, ꯃꯪ ꯑꯣꯏꯍꯟꯕꯤꯒꯅꯨꯀꯣ꯫ ꯑꯦ, ꯃꯪ ꯅꯠꯇꯤꯌꯦ꯫ ꯗꯗꯥ, ꯊꯣꯡ ꯍꯥꯡꯉꯣ꯫ ꯀꯩꯅꯣ, ꯏꯕꯥꯅꯤ ꯁꯨꯃꯥꯏꯅ ꯐꯝꯃꯤꯉꯩ ꯊꯣꯡ ꯍꯥꯡꯉꯣꯕ ꯀꯩꯅꯣ? ꯊꯣꯡ ꯍꯥꯡꯉꯣ꯫ ꯀꯠꯂꯧꯅꯦ ꯑꯩ꯫ Happy Valentine Day, baby. I love you so much. I love you. I love you too. ꯅꯪꯅ ꯉꯁꯤ ꯁꯨꯃꯥꯏꯅ ꯁꯔꯄ꯭ꯔꯥꯏꯖ ꯇꯧꯔꯛꯄꯁꯦ ꯑꯩ ꯁꯨꯡꯊꯥ ꯊꯥꯖꯗꯦ꯫ ꯑꯩꯒꯤ ꯅꯨꯡꯁꯤꯕꯁꯦ ꯁꯤꯅ ꯂꯣꯏꯕ ꯅꯥꯏꯗꯦ꯫ ꯁꯤꯗꯒꯤ ꯍꯦꯟꯕ ꯃꯌꯥꯝ ꯑꯃꯁꯨ ꯇꯧꯔꯛꯈꯤꯅꯤ꯫ ꯑꯗꯣ ꯑꯩꯕꯨ ꯄꯨꯟꯁꯤ ꯆꯨꯞꯄꯒꯤ ꯊꯥꯗꯣꯛꯄꯤꯒꯅꯨꯀꯣ꯫ ꯁꯨꯡꯊꯥ ꯊꯥꯗꯣꯛꯑꯣꯏ꯫ ꯅꯪꯗꯤ ꯑꯩꯒꯤ ꯊꯋꯥꯏꯅꯤ꯫ ꯍꯦ ꯍꯦ꯫ ꯃꯌꯥꯝ ꯄꯨꯟꯅ ꯔꯣꯃꯥꯟꯁꯅ ꯅꯝꯊꯨꯔꯦ ꯕꯦꯕꯤ ꯌꯦꯡꯃꯤꯟꯅꯈ꯭ꯔꯦ꯫ ꯑꯗꯨꯒ ꯁꯤꯗ ꯎꯠꯂꯤꯁꯦ ꯑꯩꯈꯣꯏꯒꯤ ꯌꯥꯝꯅ ꯔꯣꯃꯥꯟꯁ ꯄꯥꯝꯖꯕ ꯄꯥꯈꯪ ꯑꯔꯤꯕ ꯑꯃꯒ ꯔꯣꯃꯥꯟꯁ ꯑꯣꯛꯂꯛꯑꯕꯤ ꯂꯩꯁꯥꯕꯤ ꯑꯔꯤꯕꯤ ꯑꯃꯒꯤ ꯔꯣꯜꯅꯦ ꯍꯥꯏꯇꯥꯔꯦ꯫ ꯑꯗꯣ ꯁꯤꯒꯤ ꯃꯣꯏꯒꯤ ꯄ꯭ꯂꯣꯠꯇꯣ ꯌꯥꯝ ꯐꯖꯕ ꯍꯥꯏꯇꯥꯔꯦ꯫ ꯑꯩꯒꯤ ꯑꯣꯏꯅ ꯉꯁꯥꯏ ꯅꯨꯄꯥꯁꯦ ꯊꯦꯡꯅꯕꯗꯅ ꯅꯨꯄꯥꯁꯤꯗꯅ ꯑꯦꯛꯇꯤꯡ ꯑꯃ ꯑꯣꯏꯕ ꯍꯥꯏꯇꯥꯔꯦ꯫ ꯍꯥꯏꯗꯤ ꯑꯗꯨꯒ ꯅꯨꯄꯤꯁꯤꯅ ꯑꯃꯨꯛ ꯃꯌꯨꯝꯗꯅ ꯑꯃꯨꯛ ꯅꯨꯄꯥꯁꯦ ꯑꯃꯨꯛ ꯀꯟꯈꯠꯄꯗꯣ, ꯌꯥꯝꯅ ꯀꯩ ꯍꯥꯏꯅꯤ, ꯌꯥꯝ ꯁꯤꯁꯦ ꯑꯗꯨꯝ ꯎꯕ ꯄꯣꯠꯅꯦꯕ, ꯌꯥꯝ ꯇꯧꯅꯕ ꯄꯣꯠ ꯑꯃꯅꯤ ꯍꯥꯏꯇꯥꯔꯦ꯫ ꯍꯥꯏꯗꯤ ꯈꯪꯗꯦ ꯑꯩ ꯀꯔꯝꯍꯥꯏꯅ ꯑꯦꯛꯁꯄ꯭ꯂꯦꯟ ꯇꯧꯗꯣꯏꯅꯣ ꯈꯪꯗꯦ꯫ ꯃꯌꯥꯝꯁꯦ ꯑꯦꯛꯁꯄꯤꯔꯤꯌꯦꯟꯁ ꯇꯧꯔꯒꯗꯤ ꯀꯃꯦꯟꯇ ꯊꯝꯕꯤꯔꯝꯃꯣ ꯁꯨꯃꯥꯏꯅ ꯇꯧꯕꯁꯦ꯫ ꯑꯩꯕꯨꯗꯤ ꯈꯤꯇꯪ ꯑꯩ ꯈꯪꯖꯕ ꯈꯣꯠꯄ ꯈꯔ ꯂꯩꯖꯕ ꯍꯥꯏꯇꯥꯔꯦꯀꯣ꯫ ꯍꯥꯏꯗꯤ ꯇꯧꯔꯤꯕ ꯄꯣꯠꯁꯦ ꯑꯩ ꯑꯟꯗꯔꯁꯇꯦꯟꯗꯤ ꯇꯧꯋꯦꯕꯀꯣ꯫ ꯑꯗꯣ ꯃꯌꯥꯝ ꯑꯦꯛꯇꯤꯡꯁꯨ ꯌꯥꯝ ꯅꯨꯡꯉꯥꯏ, ꯗꯥꯏꯂꯣꯛꯁꯨ ꯌꯥꯝ ꯅꯨꯡꯉꯥꯏ, ꯍꯥꯏꯗꯤ ꯀꯩ ꯍꯥꯏꯅꯤ, ꯑꯩꯈꯣꯏꯗ ꯌꯥꯝ ꯔꯤꯄꯤꯇꯦꯇꯤꯞ ꯑꯣꯏꯕ ꯄꯣꯠꯇꯣ ꯑꯗꯨ ꯑꯣꯏꯗꯕꯗ, ꯑꯗꯒꯤ ꯀꯩꯅꯣꯁꯨ ꯑꯩꯈꯣꯏꯒꯤ ꯉꯁꯥꯏ ꯅꯨꯄꯥꯁꯤꯒꯤ ꯋꯥꯈꯜꯗ ꯈꯟꯕꯁꯤꯡꯗꯣ, ꯍꯥꯏꯗꯤ ꯁꯤꯁꯦ ꯋꯥꯈꯜ ꯑꯣꯏꯔꯝꯕ ꯌꯥꯏ ꯈꯜꯂꯒꯁꯨ ꯑꯃ ꯁꯤ ꯈꯨꯖꯤꯟ ꯁꯨꯃꯥꯏꯅ ꯁꯤꯛꯄꯩ ꯑꯃ ꯌꯥꯎꯔꯛꯄꯗꯣ, ꯑꯗꯨꯗ ꯑꯦ ꯑꯣꯏꯗ꯭ꯔ ꯃꯥꯅꯦꯅ ꯈꯜꯂꯒ ꯑꯃꯨꯛ ꯑꯗꯨꯃꯨꯛ ꯑꯣꯏꯍꯜꯂꯝꯕꯗꯣ ꯍꯥꯏꯇꯥꯔꯦ꯫ ꯍꯥꯏꯗꯤ ꯑꯗꯨꯁꯨ ꯑꯃꯨꯛ ꯃꯪ ꯑꯣꯏꯍꯜꯂꯝꯕꯗꯣ ꯌꯥꯝꯅ ꯍꯥꯏꯐꯦꯠꯇꯤ ꯆꯤꯡꯅꯔꯒꯁꯨ ꯑꯗꯨꯝ ꯁꯤꯌꯣꯔꯗꯤ ꯑꯣꯏꯗꯕ ꯍꯥꯏꯇꯥꯔꯦ꯫ ꯑꯗꯣ ꯁ꯭ꯇꯤꯜ ꯑꯗꯨꯝ ꯃꯪ ꯑꯣꯏꯍꯜꯂꯝꯕ, ꯌꯥꯝ ꯇ꯭ꯋꯤꯁ ꯌꯥꯝ ꯐꯖ ꯐꯖꯅ ꯇꯧꯔꯒ ꯁꯥꯟꯅꯔꯛꯑꯦ ꯄ꯭ꯂꯣꯠꯁꯦ ꯍꯥꯏꯇꯥꯔꯦ꯫ ꯑꯗꯣ ꯃꯌꯥꯝ ꯀꯃꯥꯏꯅ ꯇꯧꯒꯦ ꯍꯥꯏꯕꯗꯣ ꯀꯃꯦꯟꯇ ꯊꯝꯕꯤꯔꯝꯃꯣ꯫ ꯁꯨꯡꯁꯣꯏ ꯁꯣꯏꯗꯅ ꯅꯨꯡꯉꯥꯏꯔꯝꯒꯅꯤꯅ ꯈꯜꯂꯦ꯫ ꯚꯤꯗꯤꯑꯣꯁꯤꯁꯨ ꯑꯩ ꯂꯤꯡꯛ ꯗꯤꯁꯀ꯭ꯔꯤꯞꯁꯟꯗ ꯂꯤꯡꯛ ꯍꯥꯞꯆꯔꯝꯃꯒꯦ, ꯑꯗ ꯆꯪꯉꯒ ꯃꯌꯥꯝ ꯁꯨꯡꯁꯣꯏ ꯁꯣꯏꯗꯅ ꯌꯦꯡꯕꯤꯌꯣ꯫ ꯃꯌꯥꯝꯒꯤ ꯔꯣꯃꯥꯟꯁꯇꯤ ꯀꯝꯗꯧꯕꯤꯔꯤꯒꯦ ꯍꯥꯏꯕꯁꯦ ꯀꯃꯦꯟꯇ ꯇꯧꯁꯟꯕꯤꯔꯝꯃꯣ ꯒꯥꯏꯁ, ꯊꯝꯖꯤꯟꯕꯤꯔꯝꯃꯣ꯫ ꯉꯁꯤꯒꯤ ꯑꯣꯏꯅꯗꯤ ꯚꯤꯗꯤꯑꯣꯁꯦ ꯃꯇꯥꯡ ꯁ꯭ꯋꯥꯏꯗ ꯂꯣꯏꯁꯤꯟꯖꯔꯤ꯫ ꯃꯊꯪꯒꯤ ꯚꯤꯗꯤꯑꯣꯗ ꯑꯃꯨꯛ ꯃꯌꯥꯝ ꯄꯨꯟꯅ ꯊꯦꯡꯅꯔꯁꯤ꯫ ꯄꯨꯝꯅꯃꯛꯄꯨ ꯄꯥꯟꯊꯣꯏꯕꯅ ꯑꯃꯨꯛꯀ ꯍꯟꯅ ꯈꯨꯔꯨꯝꯖꯔꯤ꯫ ꯕꯥꯏ ꯒꯥꯏꯁ꯫